ꯃꯔꯨꯑꯣꯏꯕ ꯄꯥꯎ꯫ FMRꯒꯤ ꯋꯥꯊꯣꯛꯇ ꯑꯝꯁꯝꯒꯤ ꯈꯣꯡꯖꯪ ꯃꯅꯨꯡꯗ ꯁꯦꯅꯥꯄꯇꯤ ꯗꯤꯁꯇ꯭ꯔꯤꯛꯀꯤ SPꯒꯤ ꯒꯥꯔꯤ ꯃꯊꯛ ꯃꯈꯥ ꯑꯣꯟꯊꯣꯛꯈ꯭ꯔꯦ꯫ ꯑꯃꯗꯤ ꯀꯣꯀꯣꯃꯤꯅ ꯉꯔꯥꯡ ꯂꯝꯂꯣꯡ ꯀꯩꯊꯦꯜꯗ Flood Relief and Emergency Helpline Centre ꯑꯃ ꯍꯥꯡꯗꯣꯛꯈ꯭ꯔꯕ ꯃꯇꯨꯡ, ꯉꯁꯤ ꯀꯣꯡꯕ ꯀꯩꯊꯦꯜ, ꯀꯣꯅꯨꯡ ꯃꯃꯥꯡ ꯑꯃꯁꯨꯡ ꯈ꯭ꯋꯥꯏꯔꯝꯕꯟ ꯏꯃꯥ ꯀꯩꯊꯦꯜꯗꯁꯨ ꯏꯃꯔꯖꯦꯟꯁꯤ ꯍꯦꯜꯞꯂꯥꯏꯟ ꯁꯦꯟꯇꯔꯁꯤꯡ ꯍꯥꯡꯗꯣꯛꯈ꯭ꯔꯦ꯫ ꯃꯌꯥꯝꯕꯨ ꯈꯨꯔꯨꯝꯖꯔꯤ꯫ ꯅꯣꯔꯊ ꯏꯁ ꯋꯤꯟꯗꯣ TVꯅ ꯁꯟꯗꯣꯛꯆꯕ ꯅꯨꯃꯤꯗꯥꯡꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯁꯨꯔꯕꯂꯥ ꯃꯥꯏꯔꯦꯝꯕꯝꯅ ꯇꯔꯥꯝꯅ ꯑꯣꯛꯆꯔꯤ꯫ ꯍꯧꯖꯤꯛ ꯃꯤꯌꯥꯝꯗ ꯄꯥꯎ ꯃꯆꯥ ꯈꯥꯏꯅ ꯄꯤꯖꯔꯤ꯫ FMRꯒꯤ ꯋꯥꯊꯣꯛꯇ ꯑꯟꯁꯝꯒꯤ ꯈꯣꯡꯖꯪ ꯃꯅꯨꯡꯗ ꯁꯦꯅꯥꯄꯇꯤ ꯗꯤꯁꯇ꯭ꯔꯤꯛꯀꯤ SPꯒꯤ ꯒꯥꯔꯤ ꯃꯊꯛ ꯃꯈꯥ ꯑꯣꯟꯊꯣꯛꯈ꯭ꯔꯦ꯫ All Naga Student Association Manipur, ꯑꯟꯁꯝꯅ ꯄꯨꯡ 48ꯒꯤ ꯑꯣꯏꯅ ꯆꯠꯊꯔꯛꯈꯤꯕ ꯈꯣꯡꯖꯪꯒꯤ ꯉꯁꯤ ꯑꯍꯥꯟꯕ ꯅꯨꯃꯤꯠꯇ ꯅꯥꯒꯥ ꯇꯥꯕ ꯃꯐꯝꯁꯤꯡꯗ ꯂꯩꯕ ꯇꯣꯉꯥꯟ ꯇꯣꯉꯥꯟꯕ ꯒꯚꯔꯟꯃꯦꯟꯠ ꯑꯣꯐꯤꯁꯁꯤꯡ ꯊꯣꯡ ꯂꯣꯟꯁꯤꯟꯕꯒꯤ ꯈꯣꯡꯖꯪ ꯆꯠꯊꯈ꯭ꯔꯦ꯫ ꯁꯦꯅꯥꯄꯇꯤ ꯗꯤꯁꯇ꯭ꯔꯤꯛꯀꯤ SPꯒꯤ ꯒꯥꯔꯤ ꯑꯀꯥꯏ ꯑꯇꯣꯏ ꯊꯣꯛꯈ꯭ꯔꯦ꯫ ꯁꯦꯟꯇꯔ ꯂꯩꯉꯥꯛꯅ FMR ꯂꯧꯊꯣꯛꯈ꯭ꯔꯕ ꯃꯇꯨꯡ ꯅꯥꯒꯥ ꯇꯥꯕ ꯃꯐꯝꯁꯤꯡꯗ ꯕꯣꯔꯗꯔ ꯐꯦꯟꯁꯤꯡ ꯈꯥꯕꯒꯤ ꯊꯕꯛ ꯆꯠꯊꯕ ꯌꯥꯔꯣꯏ ꯍꯥꯏꯅ ꯅꯥꯒꯥ ꯐꯨꯔꯨꯞꯁꯤꯡꯅ ꯃꯔꯤ ꯂꯩꯅꯕꯁꯤꯡꯗ ꯀꯌꯥꯔꯛ ꯍꯥꯏꯖꯗꯨꯅ ꯑꯃꯗꯤ ꯃꯦꯃꯣꯔꯦꯟꯗꯝ ꯀꯌꯥ ꯄꯤꯁꯤꯟꯗꯨꯅ ꯑꯃꯗꯤ ꯅꯟ ꯚꯥꯏꯑꯣꯂꯦꯟꯁ ꯄ꯭ꯔꯣꯇꯦꯁ ꯀꯌꯥ ꯇꯧꯈ꯭ꯔꯕꯁꯨ ꯂꯩꯉꯥꯛꯅ ꯊꯧꯑꯣꯏꯗꯅ ꯕꯣꯔꯗꯔ ꯐꯦꯟꯁꯤꯡ ꯈꯥꯕꯒꯤ ꯊꯕꯛ ꯆꯠꯊꯕ ꯍꯧꯅꯕ ꯈꯣꯡꯖꯪ ꯄꯥꯏꯈꯠꯂꯛꯄꯒꯤ ꯃꯥꯌꯣꯛꯇ ꯑꯟꯁꯝꯅ ꯉꯁꯤꯗꯒꯤ ꯍꯧꯅ ꯄꯨꯡ 48ꯒꯤ ꯑꯣꯏꯕ ꯑꯀꯟꯕ ꯈꯣꯡꯖꯪ ꯆꯪꯁꯤꯟꯕ ꯍꯧꯈ꯭ꯔꯦ꯫ ꯈꯣꯡꯖꯪ ꯑꯗꯨꯗ Senapati District Students Association, SDSA, Mao Student Union, MSU, Maram Student Union, MKS, Poumai Naga Student Union, PNTM, Thangal Student Union, TAS ꯑꯃꯗꯤ Zeliangrong Student Union Senapati Zone, ZSUSZꯁꯨ ꯈꯣꯡꯖꯪ ꯑꯗꯨ ꯁꯧꯒꯠꯈꯤ꯫ ꯈꯣꯡꯖꯪ ꯑꯗꯨ ꯆꯠꯊꯔꯛꯄꯗ ꯁꯦꯅꯥꯄꯇꯤ ꯗꯤꯁꯇ꯭ꯔꯤꯛ ꯍꯦꯗꯀ꯭ꯋꯥꯔꯇꯔꯁꯇ ꯑꯥꯔꯝ ꯐꯣꯔꯁꯁꯤꯡꯒ ꯄ꯭ꯔꯣꯇꯦꯁ ꯇꯧꯔꯤꯕꯁꯤꯡꯒꯒꯤ ꯃꯔꯛꯇ ꯃꯨꯛꯅꯕ ꯊꯣꯛꯄꯗꯒꯤ ꯁꯨꯄꯔꯤꯟꯇꯦꯟꯗꯦꯟꯠ ꯑꯣꯐ ꯄꯨꯂꯤꯁ, SPꯒꯤ ꯒꯥꯔꯤ ꯑꯀꯥꯏ ꯑꯇꯣꯏ ꯊꯣꯛꯈꯤ꯫ ꯊꯧꯗꯣꯛ ꯑꯗꯨꯒꯤ ꯃꯇꯥꯡꯗ ꯍꯧꯖꯤꯛ ꯐꯥꯎꯕꯒꯤ ꯑꯣꯏꯅ ꯃꯔꯤ ꯂꯩꯅꯕꯁꯤꯡꯅ ꯑꯣꯐꯤꯁꯤꯌꯦꯜ ꯑꯣꯏꯕ ꯁ꯭ꯇꯦꯠꯃꯦꯟꯠ ꯊꯣꯛꯂꯛꯄ ꯂꯩꯇ꯭ꯔꯤ ꯑꯃꯗꯤ ꯁ꯭ꯇꯨꯗꯦꯟꯠ ꯕꯣꯗꯤ ꯑꯗꯨꯅ ꯈꯣꯡꯖꯪ ꯑꯗꯨ ꯍꯌꯦꯡ ꯐꯥꯎꯕ ꯆꯠꯊꯒꯅꯤ ꯍꯥꯏꯔꯤ꯫ ꯃꯅꯤꯄꯨꯔꯗ ꯍꯧꯖꯤꯛ ꯊꯣꯛꯂꯤꯕ ꯏꯁꯤꯡ ꯏꯆꯥꯎ ꯑꯁꯤꯅ ꯃꯔꯝ ꯑꯣꯏꯔꯒ ꯑꯋꯥ ꯆꯩꯊꯦꯡ ꯅꯪꯂꯤꯕꯁꯤꯡꯗ ꯃꯇꯦꯡ ꯄꯥꯡꯅꯕ ꯉꯝꯅꯕ ꯀꯣꯀꯣꯃꯤꯅ ꯉꯔꯥꯡ ꯂꯝꯂꯣꯡ ꯀꯩꯊꯦꯜꯗ Flood Relief and Emergency Helpline Centre ꯑꯃ ꯍꯥꯡꯗꯣꯛꯈ꯭ꯔꯕ ꯃꯇꯨꯡ, ꯉꯁꯤ ꯀꯣꯡꯕ ꯀꯩꯊꯦꯜ, ꯀꯣꯅꯨꯡ ꯃꯃꯥꯡ ꯑꯃꯁꯨꯡ ꯈ꯭ꯋꯥꯏꯔꯝꯕꯟ ꯏꯃꯥ ꯀꯩꯊꯦꯜꯗꯁꯨ ꯏꯃꯔꯖꯦꯟꯁꯤ ꯍꯦꯜꯞꯂꯥꯏꯟ ꯁꯦꯟꯇꯔꯁꯤꯡ ꯍꯥꯡꯗꯣꯛꯈ꯭ꯔꯦ꯫ ꯍꯥꯏꯔꯤꯕ ꯃꯐꯝꯁꯤꯡ ꯑꯗꯨꯗ ꯏꯆꯥꯎꯒꯤ ꯑꯋꯥ ꯆꯩꯊꯦꯡ ꯃꯥꯌꯣꯛꯅꯔꯕꯁꯤꯡꯅ ꯃꯇꯦꯡ ꯄꯥꯡꯅꯕ ꯀꯣꯀꯣꯃꯤꯒꯤ ꯚꯣꯂꯨꯟꯇꯤꯌꯔꯁꯤꯡ ꯁꯦꯝ ꯁꯥꯗꯨꯅ ꯂꯩꯕ ꯍꯧꯈ꯭ꯔꯦ꯫ ꯃꯐꯝꯁꯤꯡ ꯑꯗꯨꯗ ꯂꯥꯛꯄ ꯉꯝꯗꯕꯁꯤꯡꯅ ꯀꯣꯀꯣꯃꯤꯅ ꯄꯤꯕ ꯍꯦꯜꯞꯂꯥꯏꯟ ꯅꯝꯕꯔ 9863738741, 9366813406 ꯑꯃꯁꯨꯡ 9612318445ꯇ ꯐꯣꯟ ꯇꯧꯔꯛꯇꯨꯅ ꯀꯣꯀꯣꯃꯤꯒꯤ ꯃꯥꯏꯀꯩꯗꯒꯤ ꯈꯪꯍꯜꯂꯛꯂꯤ꯫ ꯉꯥꯛꯄꯤꯒꯅꯤ, ꯐꯣꯟ ꯇꯧꯔꯛꯅꯕ ꯀꯣꯀꯣꯃꯤꯒꯤ ꯃꯥꯏꯀꯩꯗꯒꯤ ꯈꯪꯍꯜꯂꯛꯂꯤ꯫ ꯅꯥꯀꯜ ꯑꯃꯔꯣꯝꯗꯁꯨ ꯏꯆꯥꯎꯒ ꯃꯔꯤ ꯂꯩꯅꯅ ꯀꯣꯀꯣꯃꯤꯅ ꯂꯧꯈꯠꯂꯛꯄ ꯊꯕꯛ ꯊꯧꯔꯝꯁꯤꯡꯒꯤ ꯃꯅꯨꯡ ꯆꯟꯅ ꯉꯁꯤ ꯀꯣꯀꯣꯃꯤꯒꯤ ꯀꯟꯚꯦꯅꯔ ꯈꯨꯔꯥꯏꯖꯝ ꯑꯊꯧꯕꯅ ꯂꯨꯆꯤꯡꯗꯨꯅ ꯀꯣꯡꯕꯒꯤ ꯏꯆꯥꯎꯅ ꯁꯣꯛꯍꯜꯂꯕ ꯇꯣꯉꯥꯟ ꯇꯣꯉꯥꯟꯕ ꯃꯐꯝꯁꯤꯡꯗ ꯀꯣꯏꯅ ꯆꯠꯇꯨꯅ ꯌꯦꯡꯁꯤꯟꯈꯤꯕꯒ ꯂꯣꯏꯅꯅ ꯅꯣꯡꯃꯗ ꯇꯉꯥꯏ ꯐꯗꯅ ꯆꯪꯕ ꯄꯣꯠꯂꯝꯁꯤꯡ ꯈꯨꯗꯛꯀꯤ ꯑꯣꯏꯅ ꯌꯧꯍꯟꯅꯕ ꯊꯧꯔꯥꯡ ꯇꯧꯕ ꯍꯧꯈ꯭ꯔꯦ꯫ ꯀꯣꯀꯣꯃꯤꯒꯤ ꯀꯟꯚꯦꯅꯔꯅ ꯂꯨꯆꯤꯡꯂꯒ ꯉꯁꯤ ꯆꯠꯈꯤꯕ ꯀꯣꯡꯕꯒꯤ ꯃꯐꯝꯁꯤꯡ ꯑꯗꯨꯗꯤ ꯀꯣꯡꯕ ꯅꯣꯡꯊꯣꯝꯕꯝ ꯂꯩꯀꯥꯏ, ꯀꯣꯡꯕ ꯈꯦꯇ꯭ꯔꯤ ꯂꯩꯀꯥꯏ ꯑꯃꯗꯤ ꯂꯩꯀꯥꯏꯁꯤꯡ ꯑꯁꯤꯒꯤ ꯑꯀꯣꯏꯕꯗ ꯂꯩꯕ ꯃꯐꯝꯁꯤꯡꯅꯤ꯫ ꯈꯣꯡꯆꯠ ꯑꯗꯨꯗ ꯀꯣꯡꯕ ꯅꯣꯡꯊꯣꯝꯕꯝ ꯂꯩꯀꯥꯏꯗ ꯂꯩꯕ ꯁꯤꯇꯤꯖꯟ ꯑꯣꯜ ꯑꯦꯖ ꯍꯣꯝꯗꯒꯤ ꯑꯍꯟ 18 ꯀꯣꯀꯣꯃꯤꯒꯤ ꯀꯣꯡꯕ ꯔꯤꯂꯤꯐ ꯍꯦꯜꯞꯂꯥꯏꯟ ꯁꯦꯟꯇꯔꯅ ꯄꯨꯊꯣꯔꯛꯂꯒ ꯈꯨꯃꯟ ꯂꯝꯄꯥꯛ ꯌꯨꯠ ꯍꯣꯁꯇꯦꯜꯗ ꯂꯩꯍꯟꯈ꯭ꯔꯦ꯫ ꯑꯍꯜ 18 ꯑꯗꯨ ꯍꯣꯝꯗ ꯍꯟꯖꯤꯟꯕ ꯌꯥꯗ꯭ꯔꯤꯕ ꯐꯥꯎꯕ ꯀꯣꯀꯣꯃꯤꯅ ꯌꯦꯡꯁꯤꯜꯂꯒꯅꯤ ꯍꯥꯏꯔꯤ꯫ ꯃꯔꯛ ꯑꯁꯤꯗ ꯀꯣꯀꯣꯃꯤꯒꯤ ꯇꯤꯝ ꯑꯃꯅ ꯄꯥꯡꯒꯩꯒꯤ ꯍꯥꯎꯇꯥꯜꯗ ꯑꯊꯨꯕꯒꯤ ꯑꯣꯏꯅ ꯍꯥꯡꯂꯤꯕ ꯔꯤꯂꯤꯐ ꯀꯦꯝꯞꯇ ꯆꯠꯇꯨꯅ ꯔꯤꯂꯤꯐ ꯀꯦꯝꯞꯀꯤ ꯑꯋꯥꯠ ꯑꯄꯥꯁꯤꯡ ꯌꯦꯡꯁꯤꯟꯈ꯭ꯔꯦ꯫ ꯑꯃꯔꯣꯝꯗ ꯂꯝꯂꯣꯡ ꯀꯩꯊꯦꯜ ꯑꯃꯗꯤ ꯀꯣꯡꯕ ꯀꯩꯊꯦꯜꯗ ꯍꯥꯡꯂꯤꯕ ꯀꯣꯀꯣꯃꯤꯒꯤ ꯐ꯭ꯂꯗ ꯔꯤꯂꯤꯐ ꯍꯦꯜꯞꯂꯥꯏꯟ ꯁꯦꯟꯇꯔꯁꯤꯡꯗ ꯃꯤꯌꯥꯝꯅ ꯇꯦꯡꯕꯥꯡ ꯄꯣꯠꯂꯝ ꯀꯌꯥ ꯈꯨꯠꯁꯤꯟꯅꯔꯛꯈꯤ꯫ ꯈ꯭ꯋꯥꯏꯔꯝꯕꯟ ꯀꯩꯊꯦꯜꯒꯤ ꯏꯃꯥꯁꯤꯡ ꯑꯃꯗꯤ ꯀꯩꯊꯦꯜꯒꯤ ꯑꯀꯣꯏꯕꯗ ꯂꯩꯕ ꯅꯟ ꯂꯣꯀꯦꯜꯁꯤꯡꯅ ꯄꯤꯔꯛꯄ ꯇꯦꯡꯕꯥꯡ ꯄꯣꯠꯂꯝꯁꯤꯡ ꯏꯆꯥꯎꯅ ꯁꯣꯛꯍꯜꯂꯕꯁꯤꯡꯗ ꯌꯧꯍꯟꯅꯕꯁꯨ ꯀꯟꯅ ꯍꯣꯠꯅꯔꯤ꯫ ꯏꯆꯥꯎꯅ ꯃꯔꯝ ꯑꯣꯏꯔꯒ ꯇꯣꯉꯥꯟ ꯇꯣꯉꯥꯟꯕ ꯃꯐꯝꯗ ꯍꯥꯡꯂꯤꯕ ꯔꯤꯂꯤꯐ ꯀꯦꯝꯞꯁꯤꯡꯅ ꯅꯣꯡꯃꯗ ꯇꯉꯥꯏ ꯐꯗꯅ ꯆꯪꯕ ꯄꯣꯠꯂꯝꯁꯤꯡ ꯃꯊꯧ ꯇꯥꯔꯛꯂꯕꯗꯤ ꯀꯣꯀꯣꯃꯤꯗ ꯄꯥꯎ ꯐꯥꯎꯔꯛꯇꯨꯅ ꯇꯦꯡꯕꯥꯡ ꯄꯣꯠꯂꯝꯁꯤꯡ ꯂꯧꯕꯤꯌꯨ ꯍꯥꯏꯅꯁꯨ ꯀꯣꯀꯣꯃꯤꯒꯤ ꯃꯥꯏꯀꯩꯗꯒꯤ ꯐꯣꯡꯗꯣꯔꯛꯂꯤ꯫ ꯊꯧꯔꯥꯡ ꯇꯧꯕꯒꯤ ꯑꯣꯏꯅ ꯉꯁꯤ ꯈ꯭ꯋꯥꯏꯔꯝꯕꯟ ꯀꯩꯊꯦꯜ ꯁꯤꯗꯩꯁꯤꯗ ꯑꯩꯈꯣꯏ ꯏꯃꯥ ꯃꯌꯥꯝꯅ ꯄꯦꯀꯤꯡ ꯀꯟꯅ ꯇꯧꯕꯤꯔꯤ꯫ ꯍꯧꯖꯤꯛ ꯑꯩꯈꯣꯏ ꯀꯣꯡꯕ ꯅꯣꯡꯊꯣꯝꯕꯝ ꯂꯩꯀꯥꯏ ꯑꯃꯗꯤ ꯎꯆꯦꯛꯀꯣꯟ ꯑꯩꯈꯣꯏꯒꯤ ꯊꯣꯡꯖꯨꯒꯤ ꯈꯦꯇ꯭ꯔꯤ ꯂꯩꯀꯥꯏ, ꯀꯣꯡꯕ ꯈꯦꯇ꯭ꯔꯤ ꯂꯩꯀꯥꯏꯅꯆꯤꯡꯕꯁꯤꯡ, ꯃꯐꯝꯁꯤꯡ ꯑꯗꯨꯗ ꯍꯧꯖꯤꯛ ꯃꯤꯑꯣꯏ 3000 ꯍꯦꯟꯅ ꯑꯩꯈꯣꯏ ꯑꯦꯐꯦꯛꯇꯦꯠ ꯑꯣꯏꯔꯒ ꯂꯩꯍꯧꯔꯤ꯫ ꯍꯥꯏꯔꯤꯕꯁꯤꯡ ꯑꯗꯨꯗ ꯑꯩꯈꯣꯏ ꯍꯥꯏꯔꯤꯕ ꯄꯣꯠꯂꯝꯁꯤꯡ ꯑꯁꯤ ꯌꯧꯍꯟꯕ, ꯑꯗꯒꯤꯗꯤ ꯁꯣꯝꯗ ꯍꯥꯎꯇꯜꯗꯁꯨ ꯂꯩꯔꯤꯕ ꯈꯨꯔꯥꯏꯒꯤ ꯑꯦꯔꯤꯌꯥꯁꯤꯡꯗ ꯂꯩꯔꯤꯕ ꯃꯐꯝꯁꯤꯡ ꯑꯃꯗꯤ ꯇꯣꯉꯥꯟ ꯇꯣꯉꯥꯟꯕ ꯑꯦꯐꯦꯛꯇꯦꯗ ꯑꯦꯔꯤꯌꯥꯁꯤꯡꯁꯤ ꯑꯩꯈꯣꯏ ꯃꯊꯪ ꯃꯊꯪ ꯁꯔꯚꯦ ꯇꯧꯖꯔꯀꯥꯟꯗ ꯃꯐꯝ ꯑꯗꯨꯒꯤ ꯀꯩꯔꯣꯜ ꯂꯩꯀꯥꯏꯒꯤ ꯀ꯭ꯂꯕꯀꯤ ꯑꯣꯔꯒꯅꯥꯏꯖꯦꯁꯟꯒꯤ ꯂꯤꯗꯔꯁꯤꯡꯒ ꯄꯨꯟꯁꯤꯟꯖꯔꯒ ꯄꯣꯠꯂꯝꯁꯤꯡ ꯑꯁꯤ ꯌꯧꯍꯟꯅꯅꯕ ꯃꯁꯤꯗ ꯆꯪꯗ ꯌꯥꯗ꯭ꯔꯕ ꯑꯩꯈꯣꯏꯒꯤ ꯆꯦꯡ, ꯍꯋꯥꯏ, ꯊꯥꯎ, ꯊꯨꯝ, ꯂꯣꯏꯅ ꯂꯣꯏꯅꯅ ꯅꯣꯡꯃꯒꯤ ꯁꯤꯖꯤꯟꯅꯒꯗꯕ ꯇꯨꯠꯕ꯭ꯔꯁ, ꯇꯨꯠꯄꯦꯁ, ꯑꯗꯩ ꯀꯥꯡ ꯍꯤꯗꯥꯛ, ꯑꯗꯒꯤ ꯁꯥꯄꯣꯟ, ꯀꯔꯤ ꯀꯔꯥ, ꯆꯥ, ꯆꯥ ꯃꯅꯥꯅꯆꯤꯡꯕꯁꯤꯡ ꯑꯁꯤ ꯂꯣꯏꯅꯃꯛ ꯑꯩꯈꯣꯏ ꯌꯨꯝ ꯑꯃꯃꯝꯒꯤ, ꯏꯃꯨꯡ ꯑꯃꯃꯝꯒꯤ ꯄꯤꯅꯅꯕ ꯄꯦꯀꯦꯖꯁꯤꯡ ꯁꯦꯝꯃꯒ ꯁꯤꯟꯖꯕꯅꯤ꯫ ꯃꯁꯤ ꯀꯣꯀꯣꯃꯤꯅ ꯍꯧꯈꯤꯕ ꯅꯨꯃꯤꯠ ꯍꯨꯝꯅꯤ ꯃꯔꯤꯅꯤꯁꯤꯗ ꯑꯩꯈꯣꯏ ꯔꯤꯂꯤꯐꯀꯤ ꯃꯇꯦꯡ ꯄꯥꯡꯅꯅꯕ ꯍꯧꯖꯤꯛ ꯂꯝꯂꯣꯡ ꯀꯩꯊꯦꯜꯗ ꯔꯤꯂꯤꯐ ꯁꯦꯟꯇꯔ ꯑꯃ ꯑꯩꯈꯣꯏ ꯍꯥꯡꯗꯣꯛꯆꯔꯦ, ꯂꯣꯏꯅ ꯂꯣꯏꯅꯅ ꯀꯣꯡꯕ ꯕꯖꯥꯔꯗꯁꯨ ꯑꯃ ꯍꯥꯡꯗꯣꯛꯆꯔꯦ꯫ ꯍꯥꯏꯔꯤꯕ ꯃꯐꯝ ꯑꯁꯤꯗ ꯑꯩꯈꯣꯏ ꯐꯣꯟ ꯅꯝꯕꯔꯁꯤꯡ ꯄꯤꯔꯒ ꯊꯝꯖꯔꯦ꯫ ꯃꯔꯤ ꯂꯩꯅꯕ ꯑꯩꯈꯣꯏꯅ ꯌꯧꯁꯤꯟꯕ ꯉꯝꯗꯕ ꯃꯐꯝꯁꯤꯡꯗꯒꯤꯁꯨ ꯇꯉꯥꯏ ꯐꯗꯅ ꯑꯩꯈꯣꯏ ꯄꯥꯎ ꯄꯤꯕꯤꯔꯀꯥꯟꯗ ꯑꯉꯝꯕ ꯃꯈꯩ ꯑꯩꯈꯣꯏꯅ ꯃꯇꯦꯡ ꯄꯥꯡꯖꯒꯅꯤ꯫ ꯑꯗꯨꯒ ꯂꯣꯏꯅ ꯂꯣꯏꯅꯅ ꯑꯩꯈꯣꯏꯒꯤ ꯒꯚꯔꯟꯃꯦꯟꯠꯀꯤ ꯂꯩꯔꯤꯕ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯈꯥꯗ ꯂꯩꯔꯤꯕ ꯔꯤꯂꯤꯐꯀꯤ ꯊꯕꯛ ꯇꯧꯕꯤꯔꯤꯕꯁꯤꯡꯅꯁꯨ ꯍꯧꯖꯤꯛ ꯀꯣꯡꯕꯒꯤ ꯑꯦꯔꯤꯌꯥꯁꯤꯡ ꯑꯁꯤ ꯆꯦꯡ, ꯆꯥꯛ, ꯍꯋꯥꯏ, ꯆꯦꯡꯋꯥꯏꯁꯤꯡ ꯑꯝꯇ ꯌꯧꯔꯛꯇꯕꯅ ꯃꯔꯝ ꯑꯣꯏꯔꯀꯥꯟꯗ ꯃꯐꯝ ꯑꯗꯨꯒꯤ ꯃꯦꯅꯦꯖꯃꯦꯟꯠꯇ ꯈꯔ ꯈꯨꯗꯣꯡꯆꯥꯗꯕ ꯂꯩꯍꯧꯏ꯫ ꯃꯁꯤ ꯀꯟꯁꯔꯟ ꯗꯤꯄꯥꯔꯠꯃꯦꯟꯠꯁꯤꯡꯅ ꯑꯊꯨꯕ, ꯃꯔꯨꯑꯣꯏꯅ ꯏꯁꯤꯡ ꯑꯃꯗꯤ ꯆꯦꯡ ꯑꯃꯗꯤ ꯍꯋꯥꯏ ꯍꯥꯏꯔꯤꯕ ꯄꯣꯠꯂꯝꯁꯤꯡ ꯑꯁꯤ ꯇꯉꯥꯏ ꯐꯗꯅ ꯑꯊꯨꯕꯒꯤ ꯑꯣꯏꯅ ꯌꯧꯁꯤꯟꯅꯅꯕ ꯁꯤꯟꯕꯤꯌꯨ ꯍꯥꯏꯗꯅ ꯀꯣꯀꯣꯃꯤꯒꯤ ꯃꯥꯏꯀꯩꯗꯒꯤ ꯃꯁꯤꯃꯁꯨ ꯑꯄꯤꯜ ꯇꯧꯖꯔꯤ꯫ ꯑꯃꯁꯨꯡ ꯑꯩꯈꯣꯏꯒꯤ ꯑꯣꯏꯕ ꯕꯤꯖꯤꯅꯦꯁꯀꯤ ꯄꯤꯄꯜꯁꯤꯡꯁꯨ ꯌꯥꯎꯔꯒ ꯑꯋꯥꯕ ꯇꯥꯔꯕꯁꯤꯡꯁꯤꯒꯤꯗꯃꯛꯇ ꯑꯉꯝꯕ ꯈꯔꯗꯪ ꯅꯣꯡꯃꯒꯤ ꯗꯔꯀꯥꯔ ꯂꯩꯕ ꯄꯤꯕ ꯉꯝꯅꯅꯕ ꯍꯥꯏꯗꯅ ꯃꯌꯥꯝ ꯄꯨꯝꯅꯃꯛꯅ ꯍꯣꯠꯅꯖꯕꯅꯤ꯫ ꯃꯤꯌꯥꯝꯒꯤꯗꯃꯛꯇ ꯑꯗꯨꯒꯨꯝꯕ ꯑꯦꯐꯦꯛꯇꯦꯠ ꯑꯣꯏꯔꯕ ꯑꯩꯈꯣꯏꯒꯤ ꯏꯁꯤꯡ ꯏꯆꯥꯎ ꯅꯪꯉꯕ ꯃꯌꯥꯝꯒꯤ ꯀꯔꯤꯒꯨꯝꯕ ꯈꯔ ꯄꯤꯅꯅꯕ ꯍꯣꯠꯅꯕꯗ ꯀꯩꯊꯦꯜꯅ ꯉꯁꯤ ꯌꯥꯝꯅ ꯆꯥꯎꯅ ꯀꯩꯊꯦꯜ ꯏꯃꯥꯁꯤꯡꯅ ꯁꯔꯨꯛ ꯌꯥꯕꯤꯕꯁꯤꯃꯛ ꯀꯩꯊꯦꯜ ꯏꯃꯥꯁꯤꯡꯕꯨ ꯑꯩꯈꯣꯏꯅ ꯍꯥꯏꯅꯤꯡꯉꯥꯏ ꯂꯩꯇꯅ ꯊꯥꯒꯠꯆꯔꯤ꯫ ꯑꯗꯨꯅ ꯑꯁꯤꯒꯨꯝꯕ ꯑꯩꯈꯣꯏꯒꯤ ꯅꯦꯆꯔꯦꯜ ꯗꯤꯖꯥꯁꯇꯔ ꯂꯥꯛꯄ ꯃꯇꯝꯗ ꯑꯩꯈꯣꯏ ꯄꯨꯂꯞꯅ ꯁꯔꯨꯛ ꯌꯥꯃꯤꯟꯅꯗꯅ ꯁꯨꯃꯥꯏꯅ ꯑꯩꯈꯣꯏ ꯍꯣꯠꯅꯃꯤꯟꯅꯕꯁꯦ, ꯃꯁꯤ ꯑꯩꯈꯣꯏ ꯇꯁꯦꯡꯅꯃꯛ ꯏꯃꯥꯁꯤꯡꯕꯨ ꯃꯅꯤꯄꯨꯔ ꯁ꯭ꯇꯨꯗꯦꯟꯠ ꯐꯦꯗꯔꯦꯁꯟꯅ ꯂꯩꯔꯤꯕ ꯅꯣꯔꯊ ꯏꯁ꯭ꯠꯁꯤꯡꯒꯤ ꯁ꯭ꯇꯦꯠꯁꯤꯡ ꯑꯃꯗꯤ ꯃꯅꯤꯄꯨꯔꯗ ꯅꯣꯡ ꯂꯦꯞꯇꯅ ꯇꯥꯕ ꯃꯔꯝꯅ ꯏꯆꯥꯎ ꯃꯥꯌꯣꯛꯅꯔꯤꯕ ꯑꯁꯤꯒꯤ ꯌꯦꯡꯂꯒ ꯑꯋꯥꯕ ꯇꯥꯔꯕꯁꯤꯡꯕꯨ ꯇꯦꯡꯕꯥꯡꯅꯕꯒꯤ ꯊꯧꯔꯥꯡ ꯂꯧꯈꯠꯈꯤꯕꯒꯤ ꯃꯇꯨꯡ ꯏꯟꯅ ꯉꯁꯤꯁꯨ ꯏꯆꯥꯎ ꯃꯥꯌꯣꯛꯅꯔꯤꯕꯁꯤꯡꯗ ꯁꯥꯐꯒꯗꯕ ꯃꯐꯝꯗ ꯊꯣꯛꯅꯕ ꯍꯣꯠꯅꯕꯗ ꯃꯇꯦꯡ ꯄꯥꯡꯈ꯭ꯔꯦ꯫ ꯃꯅꯤꯄꯨꯔꯒꯤ ꯏꯝꯐꯥꯜ ꯏꯁ꯭ꯠ ꯗꯤꯁꯇ꯭ꯔꯤꯛꯀꯤ ꯃꯅꯨꯡ ꯆꯟꯅ ꯂꯩꯕ ꯊꯝꯕꯥꯜꯈꯣꯡ ꯂꯦꯟ ꯅꯝꯕꯔ 2ꯗꯒꯤ ꯏꯆꯥꯎꯅ ꯃꯔꯝ ꯑꯣꯏꯔꯒ ꯊꯣꯛꯄ ꯉꯝꯗꯅ ꯂꯩꯔꯝꯕ ꯑꯉꯥꯡ ꯑꯃꯗꯤ ꯑꯍꯜ ꯌꯥꯎꯅ ꯃꯤꯑꯣꯏ ꯀꯌꯥ ꯁꯥꯐꯒꯗꯕ ꯃꯐꯝꯁꯤꯡꯗ ꯄꯨꯊꯣꯛꯈ꯭ꯔꯦ꯫ MSFꯀꯤ ꯊꯧꯃꯤꯁꯤꯡꯅ ꯃꯤꯑꯣꯏꯁꯤꯡ ꯑꯗꯨ ꯏꯁꯤꯡꯅ ꯂꯦꯞ ꯌꯧꯅ ꯊꯨꯝꯕ ꯃꯐꯝꯁꯤꯡꯗꯒꯤ ꯉꯁꯤ ꯑꯌꯨꯛ ꯄꯨꯡ 10 ꯍꯦꯟꯕꯗꯒꯤ ꯄꯨꯊꯣꯛꯄꯒꯤ ꯊꯕꯛ ꯆꯠꯊꯈꯤ꯫ ꯏꯆꯥꯎꯅ ꯃꯔꯝ ꯑꯣꯏꯔꯒ ꯏꯁꯤꯡꯗ ꯆꯦꯟꯊꯈꯤꯕ ꯃꯤꯑꯣꯏ ꯑꯃ ꯑꯔꯥꯝꯕꯥꯏ ꯇꯦꯡꯒꯣꯜꯒꯤ ꯇꯦꯡꯒꯣꯜꯂꯣꯏ ꯑꯃꯗꯤ ꯈꯨꯟꯖꯥꯁꯤꯡꯅ ꯊꯤꯕ ꯍꯨꯝꯕꯒꯤ ꯊꯕꯛ ꯆꯠꯊꯕꯗ ꯑꯁꯤꯕ ꯍꯛꯆꯥꯡ ꯑꯣꯏꯅ ꯐꯪꯕ ꯉꯝꯈ꯭ꯔꯦ꯫ ꯏꯆꯥꯎꯅ ꯃꯔꯝ ꯑꯣꯏꯔꯒ ꯂꯩꯈꯤꯗ꯭ꯔꯕ ꯃꯤꯑꯣꯏ ꯑꯗꯨ ꯏꯝꯐꯥꯜ ꯋꯦꯁ꯭ꯠ ꯗꯤꯁꯇ꯭ꯔꯤꯛꯀꯤ ꯃꯅꯨꯡ ꯆꯟꯅ ꯂꯩꯕ ꯂꯩꯔꯦꯟꯀꯥꯕꯤ ꯃꯃꯥꯡ ꯂꯩꯀꯥꯏꯗꯒꯤ ꯇꯈꯦꯜꯂꯝꯕꯝ ꯏꯕꯣꯆꯧꯕ, ꯆꯍꯤ 55ꯅꯤ ꯍꯥꯏꯔꯤ꯫ ꯃꯤꯑꯣꯏ ꯑꯗꯨ ꯍꯧꯈꯤꯕ ꯅꯣꯡꯃꯥꯏꯖꯤꯡ ꯅꯨꯃꯤꯠꯇ ꯏꯆꯥꯎꯅ ꯆꯦꯟꯊꯈꯤꯕꯗꯒꯤ ꯑꯔꯥꯝꯕꯥꯏ ꯇꯦꯡꯒꯣꯜꯂꯣꯏ ꯑꯃꯗꯤ ꯈꯨꯟꯖꯥꯁꯤꯡꯅ ꯊꯤꯕ ꯍꯨꯝꯕꯒꯤ ꯊꯕꯛ ꯆꯠꯊꯗꯨꯅ ꯂꯥꯛꯈꯤꯕꯅꯤ꯫ ꯑꯗꯨꯕꯨ ꯉꯁꯤ ꯑꯌꯨꯛ ꯅꯨꯃꯤꯠ ꯌꯨꯡꯕ ꯃꯇꯨꯡ ꯑꯕꯨꯂꯣꯛ ꯇꯨꯔꯦꯜꯗꯒꯤ ꯐꯪꯕ ꯉꯝꯈꯤꯕꯅꯤ꯫ ꯄꯟꯕ ꯌꯥꯏ, ꯃꯤꯑꯣꯏ ꯑꯗꯨꯒ ꯊꯥꯔꯒ ꯑꯋꯥꯡ ꯅꯣꯡꯄꯣꯛ ꯊꯪꯕ ꯁ꯭ꯇꯦꯠꯁꯤꯡꯗ ꯏꯆꯥꯎꯅ ꯃꯔꯝ ꯑꯣꯏꯔꯒ ꯂꯩꯈꯤꯗꯕ ꯃꯤꯒꯤ ꯃꯁꯤꯡ 40 ꯍꯦꯟꯈ꯭ꯔꯦ꯫ ꯃꯐꯝ ꯆꯥꯗꯅ ꯂꯪꯊꯣꯛꯄ ꯄ꯭ꯂꯥꯁꯇꯤꯛ ꯕꯣꯇꯜ ꯑꯃꯗꯤ ꯑꯃꯣꯠ ꯑꯀꯥꯏꯁꯤꯡ ꯇꯨꯔꯦꯜꯒꯤ ꯏꯔꯩꯅ ꯆꯦꯟꯊꯔꯛꯇꯨꯅ ꯏꯊꯥꯏ ꯗꯥꯝꯗ ꯄꯩꯁꯤꯟꯗꯨꯅ ꯂꯩꯔꯦ꯫ ꯁꯤꯖꯤꯟꯅꯕ ꯂꯣꯏꯔꯕ ꯃꯇꯨꯡ ꯃꯐꯝ ꯆꯥꯅ ꯍꯨꯟꯗꯣꯛꯇꯕꯅ ꯃꯔꯝ ꯑꯣꯏꯔꯒ ꯃꯁꯤꯡ ꯀꯥ ꯍꯦꯟꯅ ꯌꯥꯝꯂꯕ ꯄ꯭ꯂꯥꯁꯇꯤꯛ ꯕꯣꯇꯜꯁꯤꯡ ꯅꯣꯡ ꯂꯦꯞꯇꯅ ꯇꯥꯕ ꯃꯔꯝꯅ ꯇꯨꯔꯦꯜ ꯏꯃꯥꯏ ꯋꯥꯡꯈꯠꯂꯛꯄꯗ ꯇꯨꯔꯦꯜꯒꯤ ꯏꯔꯩꯅ ꯆꯦꯟꯊꯔꯛꯇꯨꯅ ꯆꯤꯡꯒꯨꯝꯅ ꯏꯊꯥꯏ ꯕꯦꯔꯦꯖ ꯗꯥꯝꯗ ꯄꯩꯁꯤꯟꯗꯨꯅ ꯂꯩꯔꯦ꯫ ꯃꯐꯝ ꯆꯥꯅ ꯑꯃꯣꯠ ꯑꯀꯥꯏ ꯍꯨꯟꯗꯣꯛꯇꯕꯅ ꯏꯁꯤꯡꯗ ꯄꯣꯂꯨꯁꯟ ꯊꯣꯛꯄꯗ ꯆꯥꯎꯅ ꯃꯇꯦꯡ ꯄꯥꯡꯂꯤ꯫ ꯂꯣꯏꯅꯅ ꯏꯔꯝ ꯅꯂꯥ ꯃꯇꯤꯛ ꯆꯥꯅ ꯂꯩꯇꯕꯅ ꯃꯔꯝ ꯑꯣꯏꯔꯒ ꯏꯆꯥꯎ ꯊꯣꯛꯄꯗ ꯍꯦꯟꯅ ꯃꯇꯦꯡ ꯄꯥꯡꯁꯤꯟꯗꯨꯅ ꯃꯤꯌꯥꯝꯅ ꯑꯋꯥꯕ ꯃꯥꯌꯣꯛꯅꯔꯤ꯫ ꯃꯔꯝ ꯑꯗꯨꯅ ꯃꯤꯌꯥꯝ ꯄꯨꯟꯅ ꯋꯥꯈꯜ ꯇꯥꯃꯤꯟꯅꯕꯒꯤ ꯇꯉꯥꯏꯐꯗꯕ ꯂꯩꯔꯦ꯫ CC higher secondary ꯁ꯭ꯀꯨꯜꯒꯤ ꯍꯥꯟꯅ ꯁꯦꯀ꯭ꯔꯦꯇꯔꯤ ꯖꯦꯅꯔꯦꯜꯒꯤ ꯐꯝ ꯄꯨꯔꯝꯕ ꯁꯣꯁꯤꯌꯦꯜ ꯑꯦꯛꯇꯤꯚꯤꯁ꯭ꯠ H. ꯑꯁꯤꯔꯖꯤꯠ ꯂꯨꯋꯥꯡ ꯑꯦꯂꯥꯏꯁ ꯕꯣꯏꯆꯥꯒꯤ ꯂꯨꯆꯤꯡ ꯃꯈꯥꯗ ꯍꯧꯈꯤꯕ ꯏꯪ ꯀꯨꯝꯖꯥ 1993ꯗꯒꯤꯅ 1997 ꯐꯥꯎꯕꯗ CC higher secondary ꯁ꯭ꯀꯨꯜꯗ ꯇꯝꯂꯝꯕ ꯃꯍꯩꯔꯣꯏꯁꯤꯡꯅ ꯄꯨꯟꯁꯤꯟꯗꯨꯅ ꯏꯆꯥꯎ ꯃꯥꯌꯣꯛꯅꯔꯤꯕꯁꯤꯡꯅ ꯆꯪꯖꯐꯝ ꯂꯧꯗꯨꯅ ꯂꯩꯔꯤꯕ ꯔꯤꯂꯤꯐ ꯀꯦꯝꯞꯁꯤꯡꯗ ꯇꯦꯡꯕꯥꯡ ꯄꯣꯠꯂꯝꯁꯤꯡ ꯈꯨꯠꯁꯤꯟꯅꯈ꯭ꯔꯦ꯫ ꯇꯦꯡꯕꯥꯡ ꯄꯣꯠꯂꯝ ꯑꯗꯨꯅ, ꯉꯥꯛꯄꯤꯒꯅꯤ, ꯇꯦꯡꯕꯥꯡ ꯂꯨꯞ ꯑꯗꯨꯅ ꯇꯦꯡꯕꯥꯡꯈꯤꯕ ꯏꯆꯥꯎꯅ ꯃꯥꯌꯣꯛꯅꯔꯕ ꯃꯐꯝꯁꯤꯡꯗ ꯂꯩꯕ ꯇꯣꯉꯥꯟ ꯇꯣꯉꯥꯟꯕ ꯔꯤꯂꯤꯐ ꯀꯦꯝꯞꯁꯤꯡ ꯑꯗꯨꯗꯤ YOC ꯈꯨꯔꯥꯏ ꯀꯣꯟꯁꯝ ꯂꯩꯀꯥꯏ, NYC ꯈꯨꯔꯥꯏ ꯁꯔꯖꯣꯔ ꯂꯩꯀꯥꯏ, ꯈꯨꯔꯥꯏ ꯂꯥꯏꯁ꯭ꯔꯝ ꯂꯩꯀꯥꯏ, ꯊꯔꯣꯏꯖꯝ ꯂꯩꯀꯥꯏ ꯀꯝꯃꯨꯅꯤꯇꯤ ꯍꯣꯜ, ꯅꯣꯡꯃꯥꯏ ꯂꯩꯃ ꯀꯝꯃꯨꯅꯤꯇꯤ ꯍꯣꯜ, IAS club, ꯂꯩꯍꯤꯗꯦꯟ ꯈꯨꯔꯥꯏ, ꯈꯨꯔꯥꯏ ꯀꯣꯟꯁꯝ ꯂꯩꯀꯥꯏ ꯅꯤꯌꯔ ꯍꯩꯀ꯭ꯔꯨ ꯃꯈꯣꯡ ꯍꯥꯏꯔꯤꯕ ꯃꯐꯝꯁꯤꯡ ꯑꯁꯤꯅꯤ꯫ ꯃꯅꯤꯄꯨꯔꯗ ꯏꯁꯂꯥꯝ ꯂꯥꯏꯅꯤꯡ ꯆꯠꯂꯤꯕ ꯃꯩꯇꯩ ꯄꯥꯉꯜꯁꯤꯡꯒꯤ ꯆꯍꯤ ꯑꯃꯗ ꯑꯃꯨꯛꯇꯪ ꯂꯥꯛꯄ ꯀꯨꯝꯍꯩ ꯑꯣꯏꯔꯤꯕ ꯏꯗ ꯎꯜ ꯑꯙꯥ ꯕꯀ꯭ꯔꯥ ꯏꯗ ꯂꯥꯛꯂꯤꯕ ꯖꯨꯟꯒꯤ ꯇꯥꯔꯤꯛ 7ꯇ ꯃꯅꯤꯄꯨꯔꯗ ꯂꯩꯔꯤꯕ ꯈ꯭ꯋꯥꯏꯗꯒꯤ ꯆꯥꯎꯕ ꯃꯦꯗꯤꯀꯦꯜ ꯀꯣꯂꯦꯖ ꯑꯣꯏꯔꯤꯕ Regional Institute of Medical Science, RIMS ꯃꯅꯤꯄꯨꯔꯅ ꯁꯨꯇꯤ ꯑꯣꯏꯗꯕ ꯍꯥꯏꯕꯁꯤ ꯌꯥꯝꯅ ꯂꯥꯏꯕꯛ ꯊꯤꯕꯅꯤ ꯍꯥꯏꯅ ꯃꯅꯤꯄꯨꯔ ꯃꯩꯇꯩ ꯄꯥꯉꯜ ꯋꯦꯜꯐꯤꯌꯔ ꯑꯣꯔꯒꯅꯥꯏꯖꯦꯁꯟꯒꯤ ꯃꯥꯏꯀꯩꯗꯒꯤ ꯐꯣꯡꯗꯣꯔꯛꯂꯤ꯫ ꯔꯤꯝꯁꯀꯤ ꯗꯤꯄꯨꯇꯤ ꯗꯥꯏꯔꯦꯛꯇꯔꯅ ꯊꯣꯛꯄ ꯑꯣꯐꯤꯁ ꯖꯦꯅꯔꯦꯜ ꯍꯣꯂꯤꯗꯦ ꯑꯃꯗꯤ ꯔꯦꯁꯇ꯭ꯔꯤꯛꯇꯤꯚ ꯍꯣꯂꯤꯗꯦ ꯑꯅꯤꯃꯛꯇ ꯏꯗ ꯀꯨꯝꯍꯩꯒꯤ ꯅꯨꯃꯤꯠ ꯑꯁꯤꯕꯨ ꯌꯥꯎꯍꯟꯈꯤꯗꯕ ꯍꯥꯏꯕꯁꯤ ꯀꯔꯤ ꯀꯔꯝꯕ ꯅꯨꯡꯒꯤ ꯑꯦꯖꯦꯟꯗꯥ ꯂꯩꯕꯒꯤꯅꯣ ꯍꯥꯏꯕ ꯋꯥꯍꯪ MMWOꯅ ꯊꯥꯗꯣꯔꯛꯄ ꯆꯦꯔꯣꯜ ꯑꯃꯗ ꯍꯪꯂꯛꯂꯤ꯫ ꯆꯦꯔꯣꯜ ꯑꯁꯤꯗ ꯃꯈꯥ ꯇꯥꯅ ꯅꯨꯃꯤꯠ ꯑꯁꯤ ꯁꯣꯏꯗꯅ ꯁꯨꯇꯤ ꯊꯥꯕꯤꯅꯕ MMWOꯅ ꯃꯔꯤ ꯂꯩꯅꯕ ꯑꯣꯊꯣꯔꯤꯇꯤꯒꯤ ꯃꯤꯠꯌꯦꯡ ꯆꯤꯡꯁꯤꯜꯂꯛꯂꯤ꯫ ꯂꯣꯏꯅꯅ ꯀꯠꯊꯣꯛꯄꯒꯤ ꯀꯨꯝꯍꯩ ꯑꯣꯏꯔꯤꯕ ꯅꯨꯃꯤꯠ ꯑꯁꯤꯗ ꯍꯣꯂꯤꯗꯦ ꯑꯣꯏꯗꯕ ꯍꯥꯏꯕꯁꯤ ꯍꯣꯁꯄꯤꯇꯥꯜ ꯏꯟꯁꯇꯤꯇ꯭ꯌꯨꯁꯟ ꯑꯁꯤꯒꯤ ꯑꯣꯊꯣꯔꯤꯇꯤꯁꯤꯡꯗ ꯌꯦꯡꯁꯤꯟꯕ ꯋꯥꯠꯄ ꯊꯧꯑꯣꯡ ꯎꯠꯄꯅꯤ ꯑꯃꯗꯤ ꯅꯨꯃꯤꯠ ꯑꯁꯤ ꯁꯣꯏꯗꯅ ꯁꯨꯇꯤ ꯑꯣꯏꯍꯟꯒꯗꯕꯅꯤ ꯍꯥꯏꯅꯁꯨ ꯆꯦꯔꯣꯜ ꯑꯁꯤꯗ ꯃꯈꯥ ꯇꯥꯔꯤ꯫ ꯏꯅꯥꯠ ꯌꯣꯛꯈꯠꯄ ꯂꯨꯞꯇꯤꯟ ꯃꯅꯤꯄꯨꯔꯅ ꯂꯩꯕꯥꯛ ꯃꯆꯥ ꯇꯥꯗꯕ ꯊꯧꯑꯣꯡ ꯆꯠꯊꯈꯤꯕ ꯂꯩꯇꯦ ꯍꯥꯏꯅ ꯄꯕ꯭ꯂꯤꯁꯤꯇꯤ ꯁꯦꯀ꯭ꯔꯦꯇꯔꯤ W ꯂꯨꯋꯥꯡꯂꯩꯃꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯂꯨꯋꯥꯡꯂꯩꯃꯅ ꯆꯦꯔꯣꯜ ꯑꯁꯤꯗ ꯃꯈꯥ ꯇꯥꯅ ꯐꯣꯡꯗꯣꯔꯛꯄꯗ, ꯈꯨꯟꯅꯥꯏ ꯑꯁꯤꯗ ꯄꯣꯛꯄꯗꯒꯤꯅ ꯁꯤꯕ ꯐꯥꯎꯕꯗ ꯄꯥꯡꯊꯣꯛꯄ ꯊꯧꯔꯝꯗ ꯀꯥ ꯍꯦꯟꯅ ꯄꯩꯁꯥ ꯊꯥꯗꯕ ꯑꯃꯗꯤ ꯆꯠꯅꯕꯤ ꯃꯥꯡꯍꯟꯕ ꯑꯍꯦꯟꯕ ꯊꯕꯛ ꯇꯧꯕꯁꯤꯡ ꯊꯤꯡꯅꯕ ꯃꯤꯌꯥꯝꯒꯤ ꯑꯣꯏꯕ ꯑꯆꯧꯕ ꯃꯤꯐꯝ ꯄꯥꯡꯊꯣꯛꯂꯕ ꯃꯇꯨꯡ, ꯊꯥꯏꯅꯒꯤ ꯆꯠꯅꯕꯤ ꯉꯥꯛꯅ ꯊꯝꯅꯕ ꯋꯥꯔꯦꯞ 17ꯇ ꯌꯨꯝꯐꯝ ꯑꯣꯏꯗꯨꯅ ꯃꯤꯌꯥꯝꯗ ꯑꯦꯋꯦꯔꯅꯦꯁ ꯀꯌꯥ ꯄꯤꯕ ꯑꯃꯗꯤ ꯄ꯭ꯔꯦꯁ ꯃꯤꯠ ꯂꯣꯏꯅꯅ ꯀꯟꯐꯔꯦꯟꯁ ꯀꯌꯥ ꯏꯌꯣꯜꯅ ꯄꯥꯡꯊꯣꯛꯇꯨꯅ ꯂꯥꯛꯈꯤ꯫ ꯃꯁꯤꯒꯤ ꯃꯅꯨꯡ ꯆꯟꯅ ꯈꯨꯟꯅꯥꯏꯒꯤ ꯃꯤꯡꯁꯦꯡ ꯑꯣꯏꯔꯤꯕ ꯑꯦꯛꯇꯔ ꯏꯔꯦꯡꯕꯝ ꯈꯥꯕꯒꯤ ꯂꯨꯍꯣꯡꯕꯗ ꯑꯍꯦꯟꯕ ꯊꯕꯛꯁꯤꯡ ꯌꯥꯎꯕꯅ ꯃꯔꯝ ꯑꯣꯏꯔꯒ ꯋꯥꯈꯜ ꯇꯥꯃꯤꯟꯅꯅꯕ ꯏꯌꯣꯜꯒꯤ ꯑꯣꯐꯤꯁꯇ ꯖꯨꯟꯒꯤ ꯇꯥꯔꯤꯛ 2ꯗ ꯂꯥꯛꯅꯕ ꯆꯦ ꯄꯤꯗꯨꯅ ꯈꯪꯍꯟꯈꯤꯕ ꯅꯠꯇꯅ ꯑꯍꯦꯟꯕ ꯊꯕꯛ ꯇꯧꯕ ꯑꯃꯗꯤ ꯑꯍꯦꯟꯕ ꯋꯥꯍꯩ ꯉꯥꯡꯁꯛꯈꯤꯕ ꯂꯩꯇꯦ ꯍꯥꯏꯅ ꯆꯦꯔꯣꯜ ꯑꯁꯤꯅ ꯐꯣꯡꯗꯣꯔꯛꯂꯤ꯫ ꯍꯧꯖꯤꯛ ꯍꯧꯖꯤꯛ ꯊꯦꯡꯅꯔꯤꯕ ꯏꯆꯥꯎ ꯑꯁꯤꯅ ꯃꯔꯝ ꯑꯣꯏꯔꯒ ꯁ꯭ꯇꯦꯠ ꯂꯦꯚꯦꯜ ꯑꯦꯁꯦ ꯀꯝꯄꯤꯇꯤꯁꯟꯒꯤ ꯐꯣꯔꯝ ꯊꯥꯖꯤꯜꯂꯛꯅꯕꯒꯤ ꯃꯇꯝ ꯁꯥꯡꯗꯣꯛꯈ꯭ꯔꯦ꯫ MP Bimol ꯑꯀꯣꯏꯖꯝꯒꯤ ꯃꯤꯠꯌꯦꯡ ꯃꯈꯥꯗ ꯄꯥꯡꯊꯣꯛꯅꯕꯒꯤꯗꯃꯛ ꯁꯦꯝ ꯁꯥꯔꯤꯕ ꯁ꯭ꯇꯦꯠ ꯂꯦꯚꯦꯜ ꯑꯦꯁꯦ ꯀꯝꯄꯤꯇꯤꯁꯟꯗ ꯁꯔꯨꯛ ꯌꯥꯅꯤꯡꯕ ꯃꯍꯩꯔꯣꯏꯁꯤꯡꯅ ꯂꯥꯛꯂꯤꯕ ꯖꯨꯟꯒꯤ ꯇꯥꯔꯤꯛ 20 ꯐꯥꯎꯕꯗ ꯐꯣꯔꯝ ꯄꯤꯁꯤꯟꯕ ꯌꯥꯔꯒꯅꯤ ꯍꯥꯏꯔꯤ꯫ ꯄꯟꯕ ꯌꯥꯏ, ꯀꯝꯄꯤꯇꯤꯁꯟ ꯑꯗꯨ The Role of Legislators in Tackling the Present Crisis ꯑꯃꯗꯤ Crafting a New Manipur Eligibility ꯍꯥꯏꯕ ꯊꯤꯝꯗ ꯄꯥꯡꯊꯣꯛꯀꯅꯤ꯫ ꯂꯣꯏꯅꯅ ꯃꯅꯤꯄꯨꯔꯒꯤ ꯀ꯭ꯂꯥꯁ 10ꯗꯒꯤꯅ 12 ꯐꯥꯎꯕꯒꯤ ꯃꯍꯩꯔꯣꯏꯅ ꯁꯔꯨꯛ ꯌꯥꯕ ꯌꯥꯒꯅꯤ ꯍꯥꯏꯔꯤ꯫ ꯀꯝꯄꯤꯇꯤꯁꯟ ꯑꯗꯨꯒꯤ ꯑꯍꯥꯟꯕ ꯃꯅꯥ ꯑꯣꯏꯅ ꯂꯨꯄꯥ 30,000, ꯑꯅꯤꯁꯨꯕꯗ ꯂꯨꯄꯥ 20,000, ꯑꯍꯨꯝꯁꯨꯕꯗ ꯂꯨꯄꯥ 10,000 ꯑꯣꯏꯒꯅꯤ ꯑꯃꯗꯤ ꯀꯟꯁꯣꯂꯦꯁꯟ ꯄ꯭ꯔꯥꯏꯖ ꯑꯣꯏꯅ ꯃꯍꯩꯔꯣꯏ ꯃꯉꯥꯗ 5,000 5,000 ꯄꯤꯒꯅꯤ ꯍꯥꯏꯔꯤ꯫ ꯂꯣꯏꯅꯅ ꯋꯤꯅꯔ ꯑꯍꯨꯝ ꯑꯗꯨ ꯄꯥꯔꯂꯤꯌꯥꯃꯦꯟꯠꯀꯤ ꯃꯨꯟꯁꯨꯟ ꯁꯦꯁꯟꯗ ꯗꯦꯜꯂꯤ ꯆꯠꯅꯕ ꯁ꯭ꯄꯣꯟꯁꯔ ꯇ꯭ꯔꯤꯞ ꯑꯃꯒꯤ ꯈꯨꯗꯣꯡꯆꯥꯕꯁꯨ ꯄꯤꯔꯤ꯫ ꯀꯝꯄꯤꯇꯤꯁꯟ ꯑꯗꯨꯒꯤ ꯖꯖ ꯑꯣꯏꯅ Jawaharlal Nehru University, New Delhi, University of Delhi, Delhi, Manipur University, Imphal ꯑꯃꯗꯤ DM university ꯏꯝꯐꯥꯜꯒꯤ ꯐꯦꯀꯜꯇꯤ ꯃꯦꯝꯕꯔꯁꯅ ꯑꯣꯏꯒꯅꯤ꯫ ꯑꯣꯜ ꯑꯁꯥꯝ ꯃꯅꯤꯄꯨꯔ ꯃꯩꯔꯥ ꯄꯥꯏꯕꯤ ꯑꯄꯨꯟꯕ ꯂꯨꯞ ꯑꯝꯄꯥꯜ ꯑꯁꯥꯝꯒꯤ ꯍꯥꯟꯅꯒꯤ ꯄ꯭ꯔꯦꯁꯤꯗꯦꯟꯠ ꯑꯣꯏꯔꯝꯕꯤ ꯏꯃꯥ ꯁꯅꯥꯊꯣꯏꯅ ꯃꯁꯥꯒꯤ ꯑꯅꯥꯕ ꯑꯃꯅ ꯃꯔꯝ ꯑꯣꯏꯗꯨꯅ ꯉꯔꯥꯡ ꯏꯈꯪ ꯈꯪꯍꯧꯗꯅ ꯂꯩꯈꯤꯗꯕꯗ ꯑꯝꯀꯤꯜ, ꯅꯨꯄꯤ ꯁꯃꯥꯖ, ꯇꯝꯃꯤ ꯆꯤꯡꯃꯤ, ꯃꯆꯥ ꯂꯩꯃ, ꯏꯆꯜ NLA, NL ꯅꯤꯝꯄꯥꯜ, ꯊꯧꯕꯥꯜ ꯏꯃꯥ ꯑꯅꯨꯜ, EE ꯕꯤꯍꯤ FAM, ꯈ꯭ꯋꯥꯏꯔꯝꯕꯟ ꯀꯩꯊꯦꯜ ꯁꯦꯝꯒꯠ ꯁꯥꯒꯠ ꯀ꯭ꯂꯕ, ꯐꯧꯑꯣꯏꯕꯤ ꯏꯃꯥ ꯀꯩꯊꯦꯜ ꯋꯨꯃꯦꯟꯁ ꯚꯦꯟꯗꯔ ꯋꯦꯜꯐꯦꯌꯔ ꯌꯨꯅꯤꯌꯟ, ꯄꯥꯎꯅꯥ ꯀꯩꯊꯦꯜ ꯋꯨꯃꯦꯟꯁ ꯋꯦꯜꯐꯦꯌꯔ ꯑꯣꯔꯒꯅꯥꯏꯖꯦꯁꯟ, UPF, ꯅꯤꯞꯀꯣ, ꯀꯗꯥ, ꯃꯄꯤ ꯀꯥꯎꯟꯁꯤꯜ, ꯑꯝꯐꯥ ꯑꯃꯁꯨꯡ ꯑꯝꯁꯨꯅ ꯑꯋꯥꯕ ꯐꯣꯡꯗꯣꯔꯛꯂꯤ꯫ ꯀꯁꯥꯔꯒꯤ ꯖꯣꯏꯄꯨꯔꯗꯒꯤ ꯏꯃꯥ ꯏꯉꯨꯗꯝ ꯑꯣꯡꯕꯤ ꯁꯅꯥꯊꯣꯏ ꯗꯦꯕꯤ, ꯃꯍꯥꯛ ꯃꯁꯥꯒꯤ ꯆꯍꯤ 77 ꯁꯨꯈ꯭ꯔꯦ, ꯑꯁꯥꯝꯗ ꯇꯥꯔꯤꯕ ꯃꯅꯤꯄꯨꯔꯁꯤꯡ ꯃꯥꯟꯅꯕ ꯊꯥꯛꯇ ꯄꯨꯔꯛꯅꯕ ꯑꯃꯗꯤ ꯅꯨꯄꯤꯁꯤꯡꯒꯤ ꯐꯤꯗꯝ ꯉꯥꯛꯅꯕꯒꯤꯗꯃꯛ ꯃꯇꯝ ꯁꯥꯡꯅ ꯀꯠꯊꯣꯛꯄꯒ ꯂꯣꯏꯅꯅ ꯊꯕꯛ ꯇꯧꯔꯛꯈꯤꯕ ꯏꯃꯥ ꯑꯃꯅꯤ꯫ ꯃꯅꯤꯄꯨꯔꯤ ꯂꯣꯟꯕꯨ ꯅꯤꯄꯥꯟꯁꯨꯕ ꯁꯦꯗꯨꯜꯗ ꯆꯟꯍꯟꯅꯕ ꯍꯣꯠꯅꯕꯗ ꯑꯆꯧꯕ ꯊꯧꯗꯥꯡ ꯂꯧꯗꯨꯅ ꯗꯦꯜꯂꯤꯗ ꯏꯍꯧ ꯆꯪꯁꯤꯟꯕꯗ ꯁꯔꯨꯛ ꯌꯥꯈꯤꯕꯤ ꯑꯃꯁꯨꯅꯤ꯫ ꯃꯅꯤꯄꯨꯔ ꯂꯦꯚꯤ 2008 The Spirit of Freedomꯒꯤ ꯊꯤꯝꯗ ꯁꯤꯜꯆꯔꯗꯒꯤ ꯏꯝꯐꯥꯜ ꯇꯝꯅ ꯈꯣꯡꯅ ꯆꯠꯈꯤꯕ ꯂꯝꯁꯥꯡ ꯈꯣꯡꯆꯠ ꯑꯗꯨꯗ ꯏꯃꯥ ꯁꯅꯥꯊꯣꯏ ꯊꯧꯅꯥ ꯂꯩꯅ ꯁꯔꯨꯛ ꯌꯥꯈꯤ꯫ ꯆꯍꯤ ꯈꯨꯗꯤꯡꯒꯤ ꯄꯥꯡꯊꯣꯛꯄ The Great June Uprising and Unity Day ꯊꯧꯔꯝꯗꯁꯨ ꯑꯁꯥꯝꯒꯤ ꯗꯦꯂꯤꯒꯦꯠꯁꯤꯡꯕꯨ ꯂꯨꯆꯤꯡꯗꯨꯅ ꯂꯦꯞꯄ ꯂꯩꯇꯅ ꯁꯔꯨꯛ ꯌꯥꯕꯤꯔꯝꯕꯤ꯫ ꯃꯁꯤꯗ ꯅꯠꯇꯅ ꯂꯩꯕꯥꯛꯀꯤ ꯏꯁꯨ ꯀꯌꯥꯗ ꯃꯥꯡꯖꯤꯜ ꯊꯥꯅ ꯁꯔꯨꯛ ꯌꯥꯔꯝꯕꯤ ꯂꯨꯆꯤꯡꯕꯤ ꯑꯃꯅꯤ꯫ ꯏꯃꯥ ꯑꯁꯤ ꯃꯤꯌꯥꯝꯒꯤ ꯊꯕꯛ ꯇꯧꯕꯒꯤꯗꯃꯛ ꯃꯅꯤꯄꯨꯔ ꯁꯥꯍꯤꯇ꯭ꯌ ꯄꯔꯤꯁꯠ ꯑꯁꯥꯝꯅ ꯏꯀꯥꯏ ꯈꯨꯝꯅꯕ ꯎꯠꯈꯤꯕ ꯂꯩꯈ꯭ꯔꯦ꯫ ꯏꯃꯥ ꯁꯅꯥꯊꯣꯏꯅ ꯂꯩꯈꯤꯗꯕ ꯑꯁꯤ ꯑꯁꯥꯝ ꯃꯅꯤꯄꯨꯔꯤꯁꯤꯡꯒꯤ ꯑꯆꯧꯕ ꯃꯥꯡꯖꯕ ꯑꯃꯅꯤ꯫ ꯂꯣꯏꯅꯅ ꯏꯃꯨꯡ ꯃꯅꯨꯡꯅ ꯅꯪꯍꯧꯔꯤꯕ ꯑꯋꯥꯕꯗ ꯂꯨꯞꯁꯤꯡ ꯑꯁꯤꯅ ꯁꯔꯨꯛ ꯌꯥꯔꯛꯂꯤ꯫ ꯁꯣꯔꯥꯃꯌꯥꯏ ꯃꯨꯁꯂꯤꯝ ꯌꯨꯊ ꯀ꯭ꯂꯕ, SMMYCꯅ ꯁꯤꯟꯗꯨꯅ ꯂꯥꯏꯕ꯭ꯔꯦꯔꯤ ꯀꯝ ꯏꯟꯐꯣꯔꯃꯦꯁꯟ ꯁꯦꯟꯇꯔ ꯁꯣꯔꯥ ꯕꯖꯥꯔꯗ ꯄꯂꯦꯜ ꯒ꯭ꯔꯥꯝ ꯄꯟꯆꯥꯌꯠꯀꯤ ꯑꯦꯗꯃꯤꯅꯤꯁꯇ꯭ꯔꯦꯇꯤꯚ ꯀꯃꯤꯇꯤꯒꯤ ꯆꯦꯌꯔꯃꯦꯟ ꯁꯅꯥꯕꯝ ꯖꯣꯏꯀꯨꯃꯥꯔ ꯁꯤꯡꯅ ꯆꯦꯌꯔ ꯂꯧꯗꯨꯅ ꯍꯧꯖꯤꯛ ꯍꯧꯖꯤꯛ ꯏꯔꯝꯗꯝ ꯃꯅꯤꯄꯨꯔꯗ ꯊꯦꯡꯅꯔꯤꯕ ꯏꯆꯥꯎꯒꯤ ꯃꯔꯝꯗ ꯈꯟꯅ ꯅꯩꯅꯕꯒꯤ ꯃꯤꯐꯝ ꯑꯃ ꯄꯥꯡꯊꯣꯛꯈ꯭ꯔꯦ꯫ ꯃꯤꯐꯝ ꯑꯗꯨꯗ ꯏꯆꯥꯎꯅ ꯃꯔꯝ ꯑꯣꯏꯔꯕ ꯁꯣꯔꯥ ꯃꯃꯥꯡꯒꯤ ꯅꯦꯁꯅꯦꯜ ꯍꯥꯏꯋꯦ 102ꯒꯤ ꯅꯣꯡꯄꯣꯛ ꯊꯪꯕ ꯁꯥꯏꯠꯀꯤ ꯌꯨꯝꯁꯤꯡ ꯏꯁꯤꯡ ꯆꯥꯎꯁꯤꯜꯂꯛꯄꯒꯤ ꯃꯇꯥꯡꯗ ꯈꯟꯅ ꯅꯩꯅꯈꯤ꯫ ꯂꯣꯏꯅꯅ ꯄꯂꯦꯜ ꯒ꯭ꯔꯥꯝ ꯄꯟꯆꯥꯌꯠꯀꯤ ꯆꯦꯌꯔꯄꯔꯁꯟ ꯑꯣꯏꯔꯤꯕ S ꯖꯣꯏꯀꯨꯃꯥꯔꯅ ꯗ꯭ꯔꯦꯟꯁꯤꯡ ꯐꯖꯅ ꯀꯣꯊꯣꯛꯇꯨꯅ ꯏꯁꯤꯡ ꯆꯦꯜꯍꯟꯅꯕ ꯁꯦꯝꯂꯒꯅꯤ ꯑꯃꯗꯤ ꯁꯣꯔꯥꯒꯤ ꯂꯥꯏꯕ꯭ꯔꯦꯔꯤ ꯀꯝ ꯏꯟꯐꯣꯔꯃꯦꯁꯟ ꯁꯦꯟꯇꯔꯒꯤ ꯅꯥꯀꯟꯗ ꯂꯝꯕꯤ ꯑꯃ ꯍꯥꯏꯋꯦꯗꯒꯤ ꯍꯥꯏꯖꯤꯜꯂꯕ ꯑꯗꯨ ꯃꯔꯝ ꯆꯥꯕ ꯋꯥꯌꯔꯤꯡ ꯀꯜꯚꯔꯠ ꯍꯥꯞꯇꯨꯅ ꯁꯦꯝꯂꯒꯅꯤ, ꯂꯣꯏꯅꯅ ꯃꯔꯝ ꯆꯥꯕ ꯄꯀꯥ ꯗ꯭ꯔꯦꯟ ꯑꯣꯏꯍꯟꯅꯕꯁꯨ ꯃꯔꯤ ꯂꯩꯅꯕꯁꯤꯡꯗ ꯇꯛꯁꯤꯟꯒꯅꯤ ꯍꯥꯏꯅ ꯐꯣꯡꯗꯣꯛꯈꯤ꯫ ꯁꯣꯔꯥ ꯃꯌꯥꯏ ꯃꯨꯁꯂꯤꯝ ꯌꯨꯊ ꯀ꯭ꯂꯕ, SMMYCꯅ ꯁꯤꯟꯗꯨꯅ ꯂꯥꯏꯕ꯭ꯔꯦꯔꯤ ꯀꯝ ꯏꯟꯐꯣꯔꯃꯦꯁꯟ ꯁꯦꯟꯇꯔ ꯁꯣꯔꯥ ꯕꯖꯥꯔꯗ ꯄꯂꯦꯜ ꯒ꯭ꯔꯥꯝ ꯄꯟꯆꯥꯌꯠꯀꯤ ꯑꯦꯗꯃꯤꯅꯤꯁꯇ꯭ꯔꯦꯇꯤꯚ ꯀꯃꯤꯇꯤꯒꯤ ꯆꯦꯌꯔꯃꯦꯟ ꯁꯅꯥꯕꯝ ꯖꯣꯏꯀꯨꯃꯥꯔ ꯁꯤꯡꯅ ꯆꯦꯌꯔ ꯂꯧꯗꯨꯅ ꯍꯧꯖꯤꯛ ꯍꯧꯖꯤꯛ ꯏꯔꯝꯗꯝ ꯃꯅꯤꯄꯨꯔꯗ ꯊꯦꯡꯅꯔꯤꯕ ꯏꯆꯥꯎꯒꯤ ꯃꯔꯝꯗ ꯈꯟꯅ ꯅꯩꯅꯕꯒꯤ ꯃꯤꯐꯝ ꯑꯃ ꯄꯥꯡꯊꯣꯛꯈ꯭ꯔꯦ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ FMRꯒꯤ ꯋꯥꯊꯣꯛꯇ ꯑꯟꯁꯝꯒꯤ ꯈꯣꯡꯖꯪ ꯃꯅꯨꯡꯗ ꯁꯦꯅꯥꯄꯇꯤ ꯗꯤꯁꯇ꯭ꯔꯤꯛꯀꯤ SPꯒꯤ ꯒꯥꯔꯤ ꯃꯊꯛ ꯃꯈꯥ ꯑꯣꯟꯈ꯭ꯔꯦ꯫ ꯀꯣꯀꯣꯃꯤꯅ ꯉꯔꯥꯡ ꯂꯝꯂꯣꯡ ꯀꯩꯊꯦꯜꯗ Flood Relief and Emergency Helpline Centre ꯑꯃ ꯍꯥꯡꯗꯣꯛꯈ꯭ꯔꯕ ꯃꯇꯨꯡ, ꯉꯁꯤ ꯀꯣꯡꯕ ꯀꯩꯊꯦꯜ, ꯀꯣꯅꯨꯡ ꯃꯃꯥꯡ ꯑꯃꯁꯨꯡ ꯈ꯭ꯋꯥꯏꯔꯝꯕꯟ ꯏꯃꯥ ꯀꯩꯊꯦꯜꯗꯁꯨ ꯏꯃꯔꯖꯦꯟꯁꯤ ꯍꯦꯜꯞꯂꯥꯏꯟ ꯁꯦꯟꯇꯔꯁꯤꯡ ꯍꯥꯡꯗꯣꯛꯈ꯭ꯔꯦ꯫ ꯉꯁꯤꯒꯤ ꯑꯣꯏꯅ ꯅꯣꯔꯠ ꯏꯁ ꯋꯤꯟꯗꯣ TVꯅ ꯁꯟꯗꯣꯛꯆꯕ ꯅꯨꯃꯤꯗꯥꯡꯒꯤ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯍꯧꯖꯤꯛ ꯑꯩ ꯁꯤꯇꯤ ꯀꯣꯂꯦꯖ ꯑꯣꯐ ꯅꯔꯁꯤꯡꯗ ꯁꯦꯀꯦꯟ ꯁꯦꯃꯤꯁꯇꯔ ꯀꯥꯖꯔꯤꯌꯦ꯫ ꯑꯩꯈꯣꯏꯁꯦ ꯁꯦꯀꯦꯟ ꯕꯦꯆꯅꯦ꯫ ꯑꯗꯣ ꯑꯩꯈꯣꯏꯒꯤ ꯀꯣꯂꯦꯖꯁꯦ 2023ꯗꯒꯤ ꯍꯧꯖꯈꯤꯕꯅꯦ꯫ ꯑꯩꯗꯤ ꯍꯧꯗꯣꯛꯄ ꯀꯨꯏꯗ꯭ꯔꯤꯕꯅꯤꯅ ꯃꯌꯥꯝꯗꯒꯤ ꯈꯤꯇꯪ ꯁꯣꯠꯊꯔꯝꯒꯗ꯭ꯔꯥ ꯈꯟꯕꯗꯁꯨ ꯁꯣꯠꯊꯗꯤꯌꯦ꯫ ꯑꯗꯣ ꯑꯩꯈꯣꯏꯒꯤ ꯀꯣꯂꯦꯖ ꯗ꯭ꯔꯦꯁ ꯂꯩꯔꯤꯕ ꯗ꯭ꯌꯨꯇꯤ ꯗ꯭ꯔꯦꯁ ꯀꯩꯀꯥꯁꯤꯁꯨ ꯀꯣꯂꯦꯖꯅ ꯂꯣꯏ ꯄꯤꯕꯤꯌꯦ꯫ ꯑꯗꯨꯒ ꯑꯩꯈꯣꯏꯒꯤ ꯈꯤꯇꯪ ꯆꯃꯝꯅꯕ ꯂꯩꯔꯛꯄ ꯃꯇꯝꯗꯁꯨ ꯑꯣꯖꯥꯉꯩꯅ ꯑꯩꯈꯣꯏꯕꯨ ꯒꯥꯏꯗ ꯇꯧꯕꯤꯌꯦ꯫ ꯑꯩꯈꯣꯏꯒꯤ ꯆꯃꯝꯅꯕ ꯗꯥꯎꯠ ꯂꯩꯕ ꯄꯨꯝꯕ ꯃꯣꯏꯅ ꯂꯣꯏ ꯀꯣꯛꯍꯟꯕꯤꯌꯦ꯫ ꯑꯁ, ꯀꯩ ꯍꯥꯏꯗꯣꯏꯅꯣ ꯈꯪꯗ꯭ꯔꯦ ꯑꯩ ꯏꯁꯥꯕꯨ꯫ ꯍꯥꯏꯗꯤ ꯌꯥꯝꯅ ꯈꯜꯂꯨꯕꯗꯨꯒ ꯌꯥꯝ ꯑꯣꯟꯅꯔꯝꯕ ꯍꯥꯏꯕꯗꯣ, ꯍꯧꯗꯣꯛꯇ ꯉꯥꯏꯔꯤꯕꯅꯤꯅ ꯌꯥꯝꯅ ꯃꯌꯥꯝꯒ ꯃꯥꯟꯅꯔꯝꯃꯣꯏꯗ꯭ꯔꯥ ꯈꯜꯂꯨꯕꯗꯣ ꯑꯗꯨꯗꯤ ꯑꯣꯏꯔꯝꯗ꯭ꯔꯦ꯫ Hirjini of BSc second semester, City College of Nursing, Sangaiprou. Our college provided proper dining mess for the students, and the mess are well and good. I am Santachim Anita Maring, second semester of City College of Nursing. I'm as a hosteler of City College of Nursing, and I'm very grateful to study here because it has a good and proper infrastructure. It also provides a chair, a table, and a cupboard for its students. Our college uniform is provided at free of cost by our college authority. I'm Asangi, second semester of BSc Nursing. Water and electricity are being provided 24/7. Proper drinking water to ensure safe drinking and hygiene for the students. ꯅꯃꯁꯇꯦ꯫ ꯑꯩ ꯏꯁꯥꯃꯛꯀꯤ ꯏꯟꯇ꯭ꯔꯣ ꯑꯣꯏꯕꯅꯤ꯫ ꯑꯩ ꯗꯥꯛꯇꯔ ꯇꯤ ꯕꯤꯂꯥꯁꯤꯅꯤ ꯗꯦꯕꯤ, Consultant Gynaecologist, City Hospital and Research Centre, Chingmeirong. ꯑꯩꯅ ꯉꯁꯤ ꯃꯌꯥꯝꯒꯤ ꯃꯃꯥꯡꯗ ꯋꯥꯍꯩ ꯑꯃ ꯑꯅꯤꯗꯪ ꯊꯝꯖꯒꯦ꯫ ꯍꯥꯏꯕꯗꯤ ꯑꯩꯈꯣꯏꯅ ꯀ꯭ꯂꯥꯁ 10, 12 ꯄꯥꯁ ꯇꯧꯔꯛꯄꯗ ꯑꯩꯈꯣꯏꯒꯤ ꯏꯆꯥ ꯏꯁꯨꯁꯤꯡꯁꯤꯅ ꯌꯥꯝꯅ ꯀꯟꯐ꯭ꯌꯨꯁ ꯆꯠꯂꯤ꯫ ꯑꯩꯈꯣꯏꯁꯤ ꯀꯔꯤ ꯇꯧꯗꯣꯏꯅꯣ, ꯀꯔꯤ ꯑꯣꯏꯁꯤꯒꯦ, ꯗꯥꯛꯇꯔ ꯑꯣꯏꯁꯤꯔꯥ, ꯏꯟꯖꯤꯅꯤꯌꯥꯔ ꯑꯣꯏꯁꯤꯔꯥ, IAS ꯑꯣꯏꯁꯤꯔꯥ, ꯑꯣꯖꯥ ꯑꯣꯏꯁꯤꯔꯥ ꯍꯥꯏꯕꯅꯆꯤꯡꯕꯒꯤ ꯆꯃꯝꯅꯕ ꯃꯇꯝ ꯃꯇꯥꯡꯁꯤꯗ ꯇꯥꯟꯖꯥ ꯂꯧꯖꯔꯒ ꯑꯩꯅ ꯋꯥꯍꯩ ꯑꯃꯅꯤꯗꯪ ꯍꯥꯏꯖꯒꯦ꯫ ꯍꯥꯏꯕꯗꯤ ꯑꯩꯈꯣꯏꯅ BSc ꯅꯔꯁꯤꯡꯒꯤ ꯀꯣꯂꯦꯖ ꯑꯃ, ꯁꯤꯇꯤ ꯀꯣꯂꯦꯖ ꯑꯣꯐ ꯅꯔꯁꯤꯡ ꯍꯥꯏꯅ ꯑꯩꯈꯣꯏ ꯁꯉꯥꯏꯄ꯭ꯔꯧꯁꯤꯗ ꯑꯩꯈꯣꯏ ꯍꯧꯖꯤꯛ ꯍꯧꯗꯣꯛꯆꯔꯤ꯫ ꯀꯔꯤ ꯃꯔꯝꯒꯤꯗꯃꯛꯇ ꯑꯩꯈꯣꯏꯅ BSc ꯅꯔꯁꯤꯡꯒꯤ ꯁ꯭ꯇꯨꯗꯦꯟꯠꯁꯤ ꯀꯩꯒꯤ ꯈꯜꯂꯨꯔꯤꯅꯣ ꯍꯥꯏ ꯀꯥꯟꯁꯤꯗ, ꯑꯩꯈꯣꯏꯒꯤ ꯍꯣꯁꯄꯤꯇꯥꯜ ꯑꯃꯗ ꯅꯔꯁꯀꯤ ꯀꯌꯥ ꯌꯥꯝꯅ ꯃꯔꯨ ꯑꯣꯏꯕꯒꯦ ꯑꯃꯗꯤ ꯅꯔꯁꯤꯡ ꯀ꯭ꯋꯥꯂꯤꯐꯤꯀꯦꯁꯟ ꯑꯣꯔ ꯅꯔꯁꯤꯡ ꯄ꯭ꯔꯣꯐꯦꯁꯟ ꯍꯥꯏꯕꯁꯦ ꯑꯩꯈꯣꯏꯒꯤ ꯇ꯭ꯔꯤꯠꯃꯦꯟꯗ, ꯃꯦꯅꯦꯖꯃꯦꯟꯗ ꯌꯥꯡꯂꯦꯟ ꯁꯔꯨꯒꯨꯝꯕꯅꯤ꯫ ꯗꯣꯛꯇꯔ ꯉꯥꯛꯇꯅ ꯍꯣꯁꯄꯤꯇꯥꯜ ꯑꯃ ꯄꯨꯕ ꯉꯝꯗꯦ꯫ ꯗꯣꯛꯇꯔ ꯄ꯭ꯂꯁ ꯅꯔꯁꯇꯨꯅ, ꯑꯗꯒꯤ ꯄꯦꯔꯥꯃꯦꯗꯤꯀꯦꯜ ꯁ꯭ꯇꯥꯐꯁꯤꯡꯗꯨꯅ ꯂꯤꯡꯉꯀꯥꯟꯗꯨꯗ ꯑꯐꯕ ꯍꯣꯁꯄꯤꯇꯥꯜ ꯍꯥꯏꯗꯨ ꯑꯣꯏꯗꯣꯏꯅꯤ꯫ ꯋꯥꯈꯜꯂꯣꯟ ꯃꯌꯥꯝ ꯑꯁꯦ ꯈꯟꯖꯔꯨꯔꯒ, ꯑꯗꯨꯅꯗꯤ ꯑꯩꯈꯣꯏꯅ ꯁꯦꯝꯖꯕ, ꯑꯩꯈꯣꯏꯅ ꯃꯦꯠꯇꯅ ꯁꯤꯒꯨꯝ ꯁꯤꯒꯨꯝꯕ ꯂꯩꯔꯒꯗꯤ ꯐꯈ꯭ꯔꯅꯤꯗ ꯍꯥꯏꯅ ꯈꯟꯖꯔꯨꯕ ꯋꯥꯈꯜꯗꯨꯅ ꯑꯩꯈꯣꯏꯒꯤ ꯏꯁꯥꯒꯤ ꯑꯣꯏꯕ ꯅꯔꯁꯤꯡꯁꯤꯡꯁꯦ ꯑꯩꯈꯣꯏꯅ ꯇ꯭ꯔꯦꯅꯤꯡ ꯄꯤꯖꯕ ꯄꯥꯝꯕꯒꯤꯗꯃꯛꯇꯅꯤ ꯑꯩꯈꯣꯏꯅ BSc ꯅꯔꯁꯤꯡꯒꯤ ꯀꯣꯂꯦꯖ ꯑꯃ ꯍꯟꯗꯛ ꯂꯤꯡꯈꯠꯆꯔꯤꯁꯦ꯫ ꯑꯩꯈꯣꯏꯅ ꯁꯤ ꯀꯣꯂꯦꯖ ꯑꯁꯤ ꯆꯍꯤ 3 ꯁꯨꯖꯜꯂꯛꯑꯦ꯫ ꯑꯗꯨꯅ ꯑꯩꯈꯣꯏꯅ ꯈꯟꯕ ꯃꯇꯝꯗ ꯗꯣꯛꯇꯔ ꯇꯝꯕꯨ ꯇꯝꯅꯤꯡꯉꯁꯨ, ꯑꯗꯒꯤ MAꯕꯨ ꯇꯝꯅꯤꯡꯉꯁꯨ, BAꯕꯨ ꯇꯝꯅꯤꯡꯉꯁꯨ, ꯍꯧꯖꯤꯛꯀꯥꯟꯗꯗꯤ ꯄꯔꯤꯈꯥ ꯑꯃ ꯑꯗꯨꯝ ꯇꯧꯗ ꯌꯥꯗꯦ꯫ ꯐꯣꯔ ꯑꯦꯛꯖꯥꯝꯄꯜ, ꯃꯦꯗꯤꯀꯦꯜ ꯇꯝꯕꯩꯗꯃꯛꯇ ꯅꯤꯠ ꯑꯦꯛꯖꯥꯝ ꯍꯥꯏꯅ ꯃꯌꯥꯝ ꯑꯃ ꯑꯩꯈꯣꯏꯒꯤ ꯏꯆꯥ ꯏꯁꯨ ꯃꯌꯥꯝ ꯑꯃꯅ ꯋꯥꯅ ꯍꯣꯠꯅꯔꯤ꯫ ꯑꯗꯨꯃꯥꯏꯅ ꯇꯧꯗꯅ ꯁꯦꯝ ꯂꯦꯕꯔꯗꯣ ꯑꯩꯈꯣꯏꯒꯤ BSc nursing or any paramedical ꯁꯥꯏꯠꯇ ꯐꯥꯔꯃꯥꯀꯣꯂꯣꯖꯤꯕꯨ ꯇꯝꯒꯦꯔꯥ, ꯂꯦꯕ ꯇꯦꯛꯅꯤꯁꯤꯌꯥꯟꯕꯨ ꯇꯝꯒꯦꯔꯥ, ꯗꯥꯏꯒꯅꯣꯁꯇꯤꯛꯀꯤ ꯑꯩꯈꯣꯏꯒꯤ ꯔꯦꯗꯤꯑꯣꯂꯣꯖꯤꯕꯨ ꯇꯝꯒꯦꯔꯥ, ꯄꯨꯝꯅꯃꯛꯁꯦ ꯑꯩꯈꯣꯏꯅ ꯀꯃꯟ ꯑꯦꯟꯇ꯭ꯔꯦꯟꯁ ꯇꯦꯁ ꯍꯥꯏꯅ CEE ꯍꯥꯏꯅ ꯍꯟꯗꯛ ꯂꯥꯛꯏꯕ ꯖꯨꯟ ꯊꯥꯒꯤ ꯇꯥꯡ 8ꯁꯤꯗ ꯄꯥꯡꯊꯣꯛꯀꯗꯧꯔꯤꯕꯅꯤ꯫ ꯑꯗꯨꯅ ꯑꯩꯈꯣꯏꯒꯤ ꯏꯆꯥ ꯏꯁꯨꯁꯤꯡ ꯁꯤꯒꯨꯝꯕ ꯂꯥꯏꯟꯁꯤꯗ ꯇꯝꯕꯤꯅꯤꯡꯉꯒꯗꯤ, ꯃꯦꯗꯤꯀꯦꯜꯒꯤꯗꯤ ꯅꯤꯠ ꯂꯣꯏꯈ꯭ꯔꯦ, ꯑꯗꯨꯅ ꯍꯧꯖꯤꯛꯀꯤ ꯀꯃꯟ ꯑꯦꯟꯇ꯭ꯔꯥꯟꯁ ꯇꯦꯁꯁꯤꯗ BSc nursing ꯑꯣꯏꯔꯣ, ꯑꯦꯅꯤ ꯇꯥꯏꯞ ꯇꯧꯕ ꯃꯇꯝꯁꯤꯗ ꯍꯧꯖꯤꯛꯀꯤ ꯑꯦꯟꯇ꯭ꯔꯦꯟꯁ ꯇꯦꯁꯁꯦ ꯃꯥꯒꯤ ꯀ꯭ꯋꯥꯂꯤꯐꯥꯏꯌꯤꯡ ꯃꯥꯔꯛꯇꯣ ꯌꯧꯗ꯭ꯔꯒꯗꯤ ꯑꯩꯈꯣꯏ ꯌꯥꯗꯕꯅꯤꯅ, ꯑꯗꯨꯒꯤ ꯑꯦꯛꯖꯥꯝꯒꯤ ꯄ꯭ꯔꯤꯄꯦꯔꯦꯁꯟ ꯃꯇꯝꯁꯨ ꯑꯣꯏꯔꯦꯀꯣ꯫ ꯑꯗꯨꯒ ꯃꯌꯥꯝ ꯄꯨꯝꯅꯃꯛ ꯀꯟꯅ ꯍꯣꯠꯅꯕꯤꯔꯝꯃꯅꯤ꯫ ꯌꯥꯝꯅ ꯏꯟꯇꯔꯦꯁꯇꯦꯠ ꯑꯣꯏꯕ ꯀꯥꯡꯕꯨꯗꯤ ꯁꯣꯏꯃꯛꯀꯤ ꯄꯥꯕ ꯍꯧꯔꯝꯃꯅꯤ, ꯈꯟꯕ ꯍꯧꯔꯝꯃꯅꯤ, ꯀꯔꯤ ꯀꯔꯤ ꯇꯧꯁꯤꯒꯦ ꯍꯥꯏꯕ ꯄ꯭ꯂꯥꯅꯤꯡꯁꯨ ꯂꯩꯔꯝꯃꯅꯤ꯫ ꯑꯗꯨꯒ ꯂꯣꯏꯅ ꯂꯣꯏꯅꯅ ꯄꯥꯁ ꯇꯧꯔꯀꯥꯟꯗ ꯑꯌꯥꯝꯕꯅ 100% ꯍꯥꯏꯕ ꯇꯥꯔꯦ, ꯑꯩꯈꯣꯏꯒꯤ ꯃꯅꯤꯄꯨꯔ ꯒꯣꯔꯃꯦꯟꯅ ꯁꯦꯂꯦꯛꯁꯟ ꯇꯧꯕꯁꯤꯗ ꯃꯤ ꯄꯨꯝꯅꯃꯛꯁꯦ ꯂꯣꯏꯅ ꯏꯟꯇꯔꯦꯁꯇꯦꯠꯅꯤ꯫ ꯑꯗꯨꯕꯨ ꯑꯩꯈꯣꯏꯒꯤ ꯃꯤ ꯈꯨꯗꯤꯡꯃꯛ ꯂꯣꯏꯅꯃꯛ ꯐꯕ ꯌꯥꯕ ꯅꯠꯇꯕꯅꯤꯅ, ꯄꯥꯁ ꯇꯧꯕ ꯀꯥꯡꯕꯨꯁꯦ, ꯀ꯭ꯋꯥꯂꯤꯐꯥꯏꯌꯤꯡ ꯃꯥꯔꯛ ꯇꯧꯕ ꯌꯥꯎꯕ ꯀꯥꯡꯕꯨꯁꯤꯡꯁꯤꯗꯒꯤ ꯑꯃꯨꯛ ꯇꯣꯞ 100ꯃꯨꯛꯇꯤ ꯑꯩꯈꯣꯏꯒꯤ ꯃꯅꯤꯄꯨꯔꯗ ꯑꯦꯕꯖꯣꯔꯕ ꯇꯧꯗꯣꯏꯅꯤ꯫ ꯃꯅꯤꯄꯨꯔꯗ ꯄꯨꯂꯞꯅ ꯁꯤꯠꯁꯤ 350ꯃꯨꯛ ꯑꯗꯨꯃꯥꯏꯅ ꯂꯩ꯫ ꯑꯗꯨꯒ ꯂꯦꯝꯍꯧꯔꯤꯕ ꯃꯌꯥꯝ ꯄꯥꯁꯇꯤ ꯇꯧꯔꯒ ꯇꯝꯗꯤ ꯇꯝꯖꯅꯤꯡꯕ ꯀꯥꯡꯕꯨ ꯀꯗꯥꯏꯗ ꯇꯝꯁꯤꯒꯦ? ꯇꯝꯁꯤꯒꯦ? ꯑꯩꯁꯤꯕꯨ ꯃꯄꯥꯟꯗ ꯃꯅꯤꯄꯨꯔꯒꯤ ꯋꯥꯡꯃꯗ ꯇꯝꯁꯤꯔꯥ, ꯅꯠꯇ꯭ꯔꯒꯅ ꯑꯩꯈꯣꯏꯒꯤ ꯃꯅꯤꯄꯨꯔꯗ ꯂꯤꯡꯈꯠꯂꯤꯕ ꯀꯣꯂꯦꯖꯁꯤꯡꯁꯤꯗ ꯇꯝꯁꯤꯔꯥ ꯍꯥꯏꯕꯒꯤ ꯀꯟꯐ꯭ꯌꯨꯁ ꯇꯧꯕ ꯁ꯭ꯇꯦꯠ ꯑꯃ ꯂꯩ꯫ ꯃꯇꯥꯡꯁꯤꯗ ꯑꯩ ꯈꯤꯇꯪ ꯄꯟꯖꯅꯤꯡꯕ ꯑꯃꯅ, ꯑꯩꯈꯣꯏꯅ ꯌꯥꯔꯤꯃꯈꯩꯗꯤ ꯑꯩꯈꯣꯏꯒꯤ ꯏꯃꯥ ꯂꯣꯟꯗ ꯇꯝꯕꯁꯦ ꯃꯁꯤꯅ ꯌꯥꯝꯅ ꯐꯕ ꯍꯦꯜꯂꯤ꯫ ꯑꯩꯈꯣꯏꯒꯤ ꯁꯥꯇ꯭ꯔꯁꯤꯡꯁꯤꯅ ꯈꯜꯂꯤ, "ꯑꯩꯈꯣꯏ ꯍꯧꯖꯤꯛ ꯄꯥꯁ ꯇꯧꯔꯦ, ꯑꯗꯒꯤ ꯒꯣꯔꯃꯦꯟ ꯁꯦꯂꯦꯛꯁꯟ ꯌꯥꯎꯍꯧꯗ꯭ꯔꯕꯅꯤꯅ ꯑꯩꯈꯣꯏ ꯍꯥꯏꯗ꯭ꯔꯕꯥꯗꯇ ꯆꯠꯂꯅꯤ, ꯕꯦꯡꯒ꯭ꯂꯣꯔꯗ ꯆꯠꯂꯅꯤ, ꯗꯦꯜꯂꯤꯗ ꯆꯠꯂꯅꯤ, ꯒꯧꯍꯥꯇꯤꯗ ꯆꯠꯂꯅꯤ" ꯍꯥꯏꯕꯅꯆꯤꯡꯕꯅ ꯑꯌꯥꯝꯕ ꯇꯧꯏ꯫ ꯃꯅꯤꯄꯨꯔꯗ ꯑꯩꯈꯣꯏ ꯃꯌꯥꯝ ꯍꯧꯖꯤꯛꯁꯤ, ꯐꯣꯔ ꯑꯦꯛꯖꯥꯝꯄꯜ, BSc ꯅꯔꯁꯤꯡꯒꯤ ꯀꯣꯂꯦꯖꯁꯤ ꯌꯥꯝ ꯂꯩꯔꯦ, ꯑꯕꯥꯎꯠ 17 ꯃꯨꯛꯇꯤ ꯑꯩꯅ ꯈꯪꯖꯕꯗ ꯂꯩꯔꯦꯅ ꯈꯜꯂꯤ꯫ ꯑꯗꯨꯒꯨꯝꯕ ꯁꯨꯃꯥꯏꯅ ꯂꯩꯔꯤꯕ ꯀꯣꯂꯦꯖꯁꯤꯡꯁꯤꯗꯗꯤ ꯃꯣꯏꯁꯦ ꯊꯔꯠ ꯄ꯭ꯔꯤꯐꯔꯦꯟꯁ ꯑꯣꯏꯅ ꯂꯥꯛꯄꯒꯤ ꯃꯑꯣꯡꯒꯨꯝꯕ ꯂꯩ꯫ ꯑꯗꯨ ꯑꯩꯅ ꯁꯤꯗ ꯀꯟꯐ꯭ꯌꯨꯁꯁꯦ ꯀ꯭ꯂꯤꯌꯥꯔ ꯇꯧꯅꯕꯒꯤꯗꯃꯛꯇ ꯀꯔꯤ ꯍꯥꯏꯖꯅꯤꯡꯒꯦ ꯍꯥꯏꯕꯁꯤꯗ, ꯑꯩꯈꯣꯏꯒꯤ ꯏꯃꯥ ꯂꯣꯟꯗ ꯇꯝꯕꯤꯕ ꯍꯥꯏꯕꯁꯦ, ꯑꯩꯈꯣꯏ ꯏꯪꯂꯤꯁ ꯍꯩꯇꯦꯅ ꯂꯥꯏꯔꯤꯛ ꯍꯩꯇꯦ ꯍꯥꯏꯕ ꯌꯥꯕ ꯅꯠꯇꯦ꯫ ꯑꯩꯈꯣꯏꯅ MBBSꯀꯤ ꯇꯝꯕ ꯃꯇꯝꯁꯤꯗ ꯑꯩꯈꯣꯏꯁꯤ ꯃꯅꯤꯄꯨꯔꯗ ꯀꯣꯂꯦꯖ ꯂꯩꯇ꯭ꯔꯤꯉꯩꯗ ꯃꯄꯥꯟꯗ ꯆꯠꯂꯤ꯫ ꯐꯣꯔ ꯑꯦꯛꯖꯥꯝꯄꯜ, ꯑꯩ ꯏꯁꯥꯃꯛꯁꯤ ꯗꯤꯕ꯭ꯔꯨꯒꯔ ꯃꯦꯗꯤꯀꯦꯜ ꯀꯣꯂꯦꯖ, ꯑꯁꯥꯝ ꯃꯦꯗꯤꯀꯦꯜ ꯀꯣꯂꯦꯖ ꯍꯥꯏ ꯃꯇꯝꯗꯨꯗ ꯗꯤꯕ꯭ꯔꯨꯒꯔꯗ ꯂꯩꯕ, ꯑꯗꯨꯗ ꯇꯝꯕ ꯃꯇꯝꯁꯤꯗ ꯀꯩꯒꯨꯝꯕ ꯑꯔꯨꯕ ꯇꯣꯄꯤꯛ ꯑꯃ ꯈꯟꯅꯔꯛꯄ ꯃꯇꯝꯁꯤꯗ, "ꯑꯣꯖꯥ, ꯁꯤ ꯀꯩꯅꯣ?" ꯍꯥꯏꯅ ꯍꯪꯕ ꯃꯇꯝꯁꯤꯗ ꯏꯪꯂꯤꯁꯇꯕꯨꯗꯤ ꯉꯥꯡꯗꯣꯔꯤꯅꯤꯀꯣ, ꯑꯗꯨ ꯑꯣꯖꯥꯗꯨꯅꯁꯨ ꯏꯪꯂꯤꯁꯇ ꯈꯔ ꯑꯟꯁꯔꯗꯨ ꯄꯤꯕꯤꯔꯅꯤ, ꯑꯗꯨꯒ ꯃꯥꯒꯤ ꯑꯩꯈꯣꯏꯒꯤ ꯏꯃꯥꯟꯅꯕꯁꯤꯡ ꯇꯥꯔꯤꯕ ꯀꯥꯡꯕꯨꯁꯤꯡꯗꯨꯒꯤ ꯈꯪꯅꯅꯕ ꯃꯥꯒꯤ ꯃꯔꯣꯟꯗ ꯑꯁꯥꯃꯤꯁꯇ ꯍꯦꯛꯇ ꯑꯦꯛꯁꯄ꯭ꯂꯦꯟ ꯇꯧꯈꯤꯅꯦꯕ ꯑꯀꯨꯞꯄ ꯑꯥꯔꯊꯁꯤꯡꯗꯨꯗꯤ꯫ ꯑꯗꯨꯅ ꯑꯩꯅ ꯃꯇꯥꯡꯁꯤꯗ ꯍꯥꯏꯖꯅꯤꯡꯕꯗꯤ, ꯑꯩꯈꯣꯏ ꯃꯅꯤꯄꯨꯔꯁꯤꯗ ꯏꯃꯥ ꯂꯣꯟꯁꯤꯗ ꯇꯧ ꯇꯥꯔꯒꯗꯤ ꯑꯩꯈꯣꯏꯅ ꯈꯪꯗꯕ ꯄꯨꯝꯅꯃꯛꯁꯦ ꯑꯩꯈꯣꯏꯒꯤ ꯏꯃꯥ ꯂꯣꯟꯗ ꯍꯪꯖꯕ ꯌꯥꯏꯑꯕ꯫ ꯑꯗꯨꯅ ꯀꯔꯤ ꯇꯧꯔꯛꯀꯦ ꯍꯥꯏꯁꯤꯗ, ꯑꯦꯟ ꯔꯤꯖꯜꯇꯗꯤ ꯄꯩꯈꯥꯕꯨꯗꯤ ꯄꯥꯁ ꯇꯧꯈꯤꯅꯤ, ꯃꯔꯝꯗꯤ ꯂꯥꯏꯔꯤꯛꯄꯨ ꯄꯥꯔꯗꯤ ꯄꯩꯈꯥ ꯄꯥꯁ ꯇꯧꯗꯕ ꯌꯥꯗꯦ꯫ ꯑꯗꯨꯕꯨ ꯇꯦꯛꯅꯤꯀꯦꯜꯗ ꯍꯌꯦꯡ ꯑꯦꯛꯁꯄꯤꯔꯤꯌꯦꯟꯁ ꯑꯗꯒꯤ ꯃꯥꯒꯤ ꯍꯩꯁꯤꯡꯕꯁꯤꯗꯗꯤ ꯁ꯭ꯋꯥꯏꯗꯒꯤ ꯄꯥꯁ ꯇꯧꯔꯛꯄ ꯁ꯭ꯇꯨꯗꯦꯟꯠꯁꯤꯡꯁꯤꯅ ꯌꯥꯝ ꯊꯤꯅ ꯍꯦꯜꯂꯦꯕ꯫ For example, BSc or GNM pass ꯇꯧꯔꯒ ꯃꯄꯥꯟꯗꯒꯤ ꯇꯝꯃꯛꯄ ꯅꯔꯁꯀ ꯑꯩꯈꯣꯏ ꯃꯅꯨꯡꯗꯒꯤ ꯇꯧꯔꯛꯄ ꯅꯔꯁꯀꯁꯦ ꯌꯦꯡꯅꯕ ꯃꯇꯝꯗ ꯄ꯭ꯔꯦꯛꯇꯤꯀꯦꯜ ꯑꯣꯏꯅ ꯍꯩꯕ ꯍꯦꯟꯕꯁꯦ ꯑꯌꯥꯝꯕꯅ ꯑꯩꯈꯣꯏ ꯃꯅꯤꯄꯨꯔꯗꯒꯤ ꯇꯝꯃꯛꯄꯁꯤꯅ ꯃꯣꯏꯅ ꯈꯨꯠꯇ ꯌꯥꯝ ꯍꯩꯌꯦꯕ꯫ ꯑꯗꯨꯒ ꯃꯄꯥꯟꯗꯩꯗꯨꯅ ꯃꯥ ꯂꯥꯏꯔꯤꯛ ꯐꯕ ꯑꯣꯏꯔꯗꯤ, ꯃꯅꯨꯡ ꯑꯣꯏꯔꯣ ꯃꯄꯥꯟ ꯑꯣꯏꯔꯣ, ꯑꯗꯨꯒꯤ ꯃꯥ ꯊꯤꯑꯣꯔꯤꯇꯤꯀꯦꯜ ꯅꯣꯂꯦꯖꯇꯨꯕꯨꯗꯤ ꯆꯞ ꯃꯥꯟꯅꯅꯤ꯫ ꯏꯁꯝ ꯁꯝꯕꯗ ꯍꯥꯏꯔꯒ, ꯃꯄꯥꯟꯗ ꯑꯣꯞ ꯇꯧꯕꯒꯤ ꯃꯍꯨꯠꯇ ꯃꯅꯤꯄꯨꯔꯗ ꯑꯔꯩꯕ ꯃꯐꯝꯗ ꯇꯧꯕꯤꯒꯗꯕꯅꯤ꯫ ꯑꯗꯒꯤ ꯑꯃꯨꯛ ꯀꯣꯂꯦꯖ ꯈꯟꯕ ꯃꯇꯥꯡꯁꯤꯗ, ꯀꯣꯂꯦꯖꯁꯤ ꯀꯔꯝ ꯀꯔꯝꯕ ꯃꯁꯥꯒꯤ ꯂꯥꯏꯁꯦꯟꯁ ꯄꯥꯏꯔꯕ꯭ꯔꯥ, ꯀꯔꯤ ꯀꯔꯤ ꯏꯟꯐ꯭ꯔꯥꯁ꯭ꯇ꯭ꯔꯛꯆꯔ ꯂꯩ꯫ ꯐꯣꯔ ꯑꯦꯛꯖꯥꯝꯄꯜ, ꯑꯩꯈꯣꯏꯒꯤꯗꯤ ꯏꯟꯗꯤꯌꯥꯟ ꯅꯔꯁꯤꯡ ꯀꯥꯎꯟꯁꯤꯜꯗ ꯑꯦꯐꯤꯂꯤꯌꯦꯠ ꯇꯧꯔꯦ, ꯑꯗꯒꯤꯗꯤ ꯃꯅꯤꯄꯨꯔ ꯅꯔꯁꯤꯡ ꯀꯥꯎꯟꯁꯤꯜ, ꯃꯅꯤꯄꯨꯔ ꯌꯨꯅꯤꯚꯔꯁꯤꯇꯤ, ꯂꯣꯏꯅꯃꯛꯁꯤꯗ ꯂꯣꯏꯅ ꯑꯩꯈꯣꯏꯗꯤ ꯌꯥꯔꯕ ꯑꯗꯨꯒꯨꯝꯕ ꯀꯣꯂꯦꯖꯅꯤ ꯁꯤꯇꯤ ꯀꯣꯂꯦꯖ ꯑꯣꯐ ꯅꯔꯁꯤꯡꯁꯤ꯫ ꯑꯗꯒꯤ ꯑꯩꯈꯣꯏꯒꯤ ꯏꯟꯐ꯭ꯔꯥꯁ꯭ꯇ꯭ꯔꯛꯆꯔꯁꯨ ꯃꯣꯏꯅ ꯍꯦꯛ ꯍꯥꯏꯕ ꯃꯈꯩ ꯑꯩꯈꯣꯏ ꯂꯣꯏ ꯁꯨꯅꯕ ꯊꯝꯖꯔꯦ꯫ ꯃꯅꯤꯄꯨꯔꯗ ꯍꯧꯖꯤꯛ ꯏꯔꯥꯡ ꯇꯧꯕ ꯃꯇꯝꯁꯤꯗ ꯃꯦꯟꯇꯦꯜꯂꯤ ꯗꯤꯁꯇꯔꯕ ꯇꯧꯅꯔꯛꯄ ꯃꯇꯥꯡꯁꯤꯒꯤ ꯌꯦꯡꯉꯨꯔꯒ ꯑꯩꯈꯣꯏꯅ ꯄꯤꯕ ꯌꯥꯕ ꯀꯟꯁꯦꯁꯟ, ꯀꯥꯟꯅꯕ ꯄꯤꯕ ꯄꯨꯝꯅꯃꯛꯁꯦ ꯑꯩꯈꯣꯏꯅ ꯄꯤꯅꯅꯕ ꯍꯣꯠꯅꯖꯔꯦ꯫ ꯑꯗꯨꯒ ꯂꯣꯏꯅ ꯂꯣꯏꯅꯅ ꯑꯩꯈꯣꯏꯅ ꯑꯩꯈꯣꯏꯒꯤ ꯑꯦꯐꯤꯂꯤꯌꯦꯠ ꯇꯧꯕ ꯍꯣꯁꯄꯤꯇꯥꯜꯁꯦ ꯑꯩꯈꯣꯏꯗꯤ ꯄꯦꯔꯦꯟꯠ ꯍꯣꯁꯄꯤꯇꯥꯜ, ꯁꯤꯇꯤ ꯍꯣꯁꯄꯤꯇꯥꯜꯗ ꯑꯗꯨꯒꯨꯝꯕ ꯑꯣꯏꯔꯕ ꯀꯣꯂꯦꯖ ꯑꯃꯅꯤꯅ, ꯃꯌꯥꯝꯅ ꯃꯤꯒꯤ ꯃꯐꯝꯗ ꯇꯝꯕ ꯆꯠꯄꯒꯤ ꯃꯍꯨꯠꯇ ꯑꯩꯈꯣꯏꯒꯤꯗꯤ ꯑꯩꯈꯣꯏꯒꯤ ꯍꯣꯁꯄꯤꯇꯥꯜꯃꯛꯇꯗ ꯇ꯭ꯔꯦꯅꯤꯡ ꯄꯨꯝꯅꯃꯛꯁꯦ ꯂꯣꯏꯅ ꯇꯧꯕ ꯌꯥꯔꯕꯅꯤ꯫ ꯑꯗꯨꯅ ꯁꯝꯅ ꯍꯥꯏꯔꯕꯗ ꯃꯌꯥꯝꯅ ꯃꯤꯡ ꯆꯟꯒꯦ ꯍꯥꯏꯅ ꯈꯟꯕꯤꯔꯕꯗꯤ ꯀꯔꯝꯕ ꯀꯣꯂꯦꯖꯅꯣ, ꯏꯟꯐ꯭ꯔꯥꯁ꯭ꯇ꯭ꯔꯛꯆꯔ ꯁꯨꯕ꯭ꯔꯥ ꯁꯦ ꯑꯩꯈꯣꯏꯅ ꯌꯦꯡꯉꯒ ꯈ꯭ꯋꯥꯏꯗꯒꯤ ꯐꯕꯁꯦ ꯏꯁꯥ ꯏꯁꯥꯅ ꯚꯦꯔꯤꯐꯥꯏ ꯇꯧꯕꯤꯔꯒ ꯇꯝꯕꯤꯒꯗꯕꯅꯤ꯫ ꯑꯗꯨꯒ ꯂꯣꯏꯅ ꯂꯣꯏꯅꯅ ꯑꯩꯈꯣꯏꯒꯤ ꯀꯣꯂꯦꯖꯁꯤꯗ ꯀꯔꯝꯕ ꯃꯑꯣꯡꯗ ꯀꯅꯥꯅ ꯔꯟ ꯇꯧꯔꯤꯅꯣ, ꯀꯗꯥꯏꯗ ꯆꯠꯇꯣꯏꯅꯣ, ꯑꯗꯩ ꯀꯔꯤꯅꯣ ꯍꯥꯏꯕꯁꯦ ꯆꯪꯉ ꯆꯪꯉꯒ ꯀꯟꯐꯥꯔꯝ ꯇꯧꯕꯤꯔꯒ ꯃꯤꯡ ꯆꯟꯕꯤꯔꯒꯗꯤ ꯑꯩꯈꯣꯏꯅ ꯇꯨꯡꯗ ꯔꯤꯒ꯭ꯔꯦꯠ ꯇꯧꯕꯒꯤ ꯅꯨꯡꯉꯥꯏꯇꯕ, ꯍꯥꯏꯕꯗꯤ ꯑꯩꯅ ꯁꯤ ꯇꯝꯍꯧꯗ꯭ꯔꯤꯁꯤ ꯅꯨꯡꯉꯥꯏꯇꯦꯅꯦ ꯍꯥꯏꯕꯅꯆꯤꯡꯕ ꯊꯣꯛꯇꯅꯕꯁꯨ ꯇꯧꯕꯤꯌꯨ꯫ ꯂꯣꯏꯅ ꯂꯣꯏꯅꯅ ꯑꯩꯈꯣꯏꯅ MBBSꯄꯨ ꯑꯣꯏꯔꯣ, BSc ꯅꯔꯁꯤꯡꯕꯨ ꯑꯣꯏꯔꯣ, GNMꯕꯨ ꯑꯣꯏꯔꯣ, ꯑꯩꯈꯣꯏꯅ ꯍꯦꯛ ꯇꯧꯕ ꯇꯥꯔꯒꯗꯤ ꯑꯩꯈꯣꯏ ꯏꯁꯥꯁꯦ ꯗꯦꯗꯤꯀꯦꯠ ꯇꯧꯕ, ꯂꯣꯏꯅ ꯂꯣꯏꯅꯅ ꯌꯥꯝꯅ ꯍꯥꯔꯗ ꯋꯥꯔꯛ ꯇꯧꯕ, ꯂꯥꯏꯔꯤꯛ ꯂꯥꯏꯁꯨ ꯄꯥꯕ, ꯏꯁꯥ ꯐꯅꯕ ꯍꯣꯠꯅꯕ, ꯑꯦꯛꯁꯇ꯭ꯔꯥ ꯀꯔꯤꯀꯨꯂꯔ ꯑꯦꯛꯇꯤꯚꯤꯇꯤꯁꯅꯆꯤꯡꯕ ꯃꯌꯥꯝ ꯑꯃ ꯇꯧꯕꯁꯤ ꯌꯥꯎꯅꯅꯕ ꯑꯩꯈꯣꯏꯒꯤ ꯀꯣꯂꯦꯖꯇꯨꯗ ꯌꯥꯎꯕ꯭ꯔꯥ ꯌꯥꯎꯗꯕ꯭ꯔꯥ ꯍꯥꯏꯕꯅꯆꯤꯡꯕꯒꯁꯦ ꯀꯟꯐꯥꯔꯝ ꯇꯧꯕꯤꯒꯗꯕꯅꯤ꯫ ꯑꯗꯨꯅ ꯑꯩꯅ ꯑꯔꯣꯏꯕꯗ ꯍꯥꯏꯖꯅꯤꯡꯕꯗꯤ, ꯃꯌꯥꯝꯅ ꯑꯣꯞ ꯇꯧꯕꯁꯤ ꯃꯅꯤꯄꯨꯔꯗ ꯂꯩꯕ ꯀꯣꯂꯦꯖꯗꯅ ꯑꯣꯞꯁꯟꯁꯤ ꯄꯤꯕꯤꯌꯨ꯫ ꯑꯗꯒꯤ ꯂꯣꯏꯅ ꯂꯣꯏꯅꯅ ꯀꯔꯝꯕ ꯀꯣꯂꯦꯖꯅ ꯈ꯭ꯋꯥꯏꯗꯒꯤ ꯐꯕꯒꯦ ꯍꯥꯏꯕꯁꯤ ꯏꯁꯥꯃꯛꯅ ꯀꯟꯐꯥꯔꯝ ꯇꯧꯕꯤꯔꯒ ꯃꯤꯡ ꯆꯟꯕꯤꯌꯨ꯫ ꯑꯗꯨꯒ ꯃꯌꯥꯝꯒꯤ ꯄꯨꯟꯁꯤꯗꯨ ꯑꯩꯈꯣꯏꯒꯤ ꯑꯄꯥꯝꯕ ꯑꯅꯤꯡꯕꯒꯤ ꯃꯇꯨꯡ ꯏꯟꯅ ꯑꯗꯨꯝ ꯄꯥꯡꯊꯣꯛꯄꯤꯌꯨ꯫ City College of Nursing. NIELIT Imphal ꯑꯀꯥꯝꯄꯥꯠ ꯂꯥꯛꯂꯤꯕ ꯁꯦꯁꯟ 2025-26ꯀꯤ ꯑꯣꯏꯅ ꯑꯦꯗꯃꯤꯁꯟ ꯍꯧꯖꯔꯦ꯫ Courses offered are M.Tech CSE in AI, MCA, MSc IT, MSc Bioinformatics, BCA, BSc Computer Science, Diploma in Computer Science and Engineering, DCSE, Diploma in Electronics and Communication Engineering, DECE, PGDCA, O-Level IT and CHMT. ꯀꯣꯔꯁꯦꯁꯁꯤꯡ ꯑꯁꯤꯒꯤ ꯑꯦꯄ꯭ꯂꯥꯏ ꯇꯧꯕꯒꯤ ꯂꯥꯁ ꯗꯦꯠꯅ 20 May 2025ꯇ ꯑꯣꯏꯒꯅꯤ꯫ ꯁꯦꯗꯨꯜ ꯀꯥꯁ ꯑꯃꯗꯤ ꯁꯦꯗꯨꯜ ꯇ꯭ꯔꯥꯏꯕ ꯁ꯭ꯇꯨꯗꯦꯟꯠꯁꯀꯤ ꯑꯣꯏꯅ ꯐ꯭ꯔꯤ ꯀꯣꯔꯁ ꯑꯣꯏꯖꯒꯅꯤ꯫ ꯁ꯭ꯀ꯭ꯔꯤꯟꯗ ꯄꯤꯖꯔꯤꯕ QR code ꯅꯠꯇ꯭ꯔꯒ ꯂꯤꯡꯛ ꯑꯁꯤꯗ ꯅꯠꯇ꯭ꯔꯒ 8132062261ꯗ ꯉꯁꯤꯃꯛ ꯀꯣꯟꯇꯦꯛ ꯇꯧꯕꯤꯔꯛꯇꯨꯅ ꯀꯥꯟꯅꯕꯁꯤꯡ ꯑꯁꯤ ꯂꯧꯕꯤꯍꯧ꯫ ꯁꯤꯖ ꯍꯣꯁꯄꯤꯇꯥꯜꯁꯅ ꯀꯤꯍꯣꯜ ꯁꯔꯖꯔꯤ ꯄꯥꯡꯊꯣꯔꯛꯄ ꯆꯍꯤ 29 ꯃꯄꯨꯡ ꯐꯥꯔꯛꯄ ꯀꯨꯝꯑꯣꯟꯒ ꯃꯔꯤ ꯂꯩꯅꯅ ꯃꯦ ꯊꯥ ꯃꯅꯨꯡꯗ ꯀꯤꯍꯣꯜ ꯁꯔꯖꯔꯤꯗ 10%, ꯃꯔꯤ ꯂꯩꯅꯕ ꯏꯟꯚꯦꯁꯇꯤꯒꯦꯁꯟꯁꯤꯡꯗ 15% ꯑꯃꯁꯨꯡ ꯖꯦꯅꯔꯦꯜ ꯋꯥꯔꯗ ꯕꯦꯗ ꯆꯥꯔꯖꯦꯁꯇ 20% ꯗꯤꯁꯀꯥꯎꯟꯠ ꯐꯪꯕꯤꯒꯅꯤ꯫ ꯑꯀꯨꯞꯄ ꯃꯔꯣꯜ ꯄꯤꯖꯔꯤꯕ ꯃꯣꯕꯥꯏꯜ ꯅꯝꯕꯔ ꯅꯠꯇ꯭ꯔꯒ ꯁꯤꯖ ꯍꯣꯁꯄꯤꯇꯥꯜꯁꯇꯒꯤ ꯐꯪꯕꯤꯒꯅꯤ꯫ ꯑꯩꯒꯤ ꯃꯤꯡ ꯍꯔꯁꯤꯇꯥ ꯊꯧꯗꯥꯝ꯫